ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯨꯝꯖꯔꯤ꯫ ꯉꯁꯤꯁꯨ ꯆꯦꯅꯦꯜ ꯑꯁꯤꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯚꯨꯠ ꯅꯨꯄꯤ ꯑꯅꯤ ꯑꯃꯗꯤ ꯌꯥꯏꯑꯣꯏꯕ ꯈꯨꯗꯣꯞ꯫ ꯋꯥꯔꯤ ꯑꯁꯤꯕꯨ ꯏꯕꯤꯔꯛꯄꯅ ꯌꯥꯏ ꯈꯨꯃꯟ꯫ ꯍꯧꯖꯤꯛ ꯃꯌꯥꯝꯒꯤ ꯃꯐꯝꯗ ꯋꯥꯔꯤ ꯑꯁꯤ ꯂꯥꯟꯊꯣꯛꯆꯔꯛꯂꯒꯦ꯫ ꯃꯌꯥꯝ ꯄꯨꯟꯅ ꯇꯥꯃꯤꯟꯅꯔꯁꯤ꯫ ꯈꯨꯟ ꯑꯃꯗ ꯅꯥꯎꯖꯤꯡ ꯉꯥꯟꯕ ꯀꯧꯕ ꯅꯨꯄꯥ ꯑꯃ ꯂꯩꯔꯝꯃꯤ꯫ ꯃꯃꯥꯒ ꯃꯆꯟꯅꯨꯄꯤ ꯑꯃꯒ ꯃꯈꯣꯏ ꯑꯍꯨꯝ ꯈꯛꯇꯃꯛ ꯂꯩꯕꯅꯤ꯫ ꯌꯥꯝꯅ ꯀꯟꯅꯃꯛ ꯅꯨꯡꯉꯥꯏꯕ ꯏꯃꯨꯡ ꯅꯠꯇ꯭ꯔꯒꯁꯨ, ꯃꯃꯥꯒ ꯃꯥꯒꯅ ꯑꯐꯪꯕ ꯊꯕꯛ ꯁꯨꯗꯨꯅ ꯄꯨꯁꯤꯜꯂꯛꯄ ꯁꯦꯜ ꯑꯗꯨꯅ ꯏꯃꯨꯡ ꯄꯨꯕꯗꯤ ꯂꯥꯏꯅ ꯉꯝꯂꯝꯃꯤ꯫ ꯅꯣꯡꯃꯗꯤ ꯄꯥꯔꯤ ꯃꯇꯥꯎ ꯑꯅꯤꯒ ꯄꯨꯟꯅ ꯎꯃꯪꯗ ꯁꯤꯡ ꯆꯜꯂꯨꯁꯤ ꯍꯥꯏꯗꯨꯅ ꯂꯥꯛꯂꯝꯃꯤ꯫ ꯃꯈꯣꯏꯅ ꯑꯗꯨꯝ ꯂꯥꯛꯄꯗ ꯃꯣꯡꯁꯣꯡ ꯑꯣꯏ ꯀꯩꯑꯣꯏ ꯂꯩꯕ ꯅꯥꯄꯤꯅ ꯋꯥꯡꯅ ꯋꯥꯡꯅ ꯍꯧꯕ ꯃꯐꯝ ꯑꯗꯨꯋꯥꯏ ꯌꯧꯁꯤꯜꯂꯛꯄꯗ, ꯇꯥꯕꯗ ꯌꯥꯝꯅ ꯍꯩꯅꯗꯕ, ꯀꯔꯤꯅꯣ ꯈꯪꯗꯕ, ꯂꯥꯛꯁꯤꯟꯕ ꯉꯝꯗꯕ ꯈꯣꯟꯖꯦꯜ ꯑꯃ ꯇꯥꯔꯛꯏ꯫ ꯈꯣꯟꯖꯦꯜ ꯑꯗꯨꯗ ꯆꯠꯂꯝꯕ ꯑꯍꯨꯝꯗꯣ ꯆꯞ ꯂꯦꯞꯂꯒ ꯋꯥꯔꯤ ꯇꯧꯏ꯫ ꯇꯌꯥꯟꯅ, "ꯏꯇꯥꯎ, ꯀꯔꯤ ꯈꯣꯟꯖꯦꯜꯅꯣ ꯁꯤꯕꯨ? ꯇꯥꯕꯗ ꯑꯣꯟꯊꯣꯛꯅ ꯍꯩꯅꯈꯤꯗ꯭ꯔꯦꯗ꯫ ꯅꯠꯇꯦ, ꯁꯤꯕꯨ ꯂꯥꯏ ꯇꯤꯟꯒꯗ ꯑꯣꯏꯔꯖꯥꯠꯂꯣ?" ꯃꯥꯒꯤ ꯋꯥꯗꯨꯗ ꯃꯇꯥꯎ ꯂꯨꯋꯥꯡꯅ, "ꯍꯦꯔꯥ, ꯀꯤꯒꯟꯈ꯭ꯔꯦ ꯅꯪꯁꯨ꯫ ꯍꯧꯖꯤꯛ ꯃꯇꯝꯗꯕꯨ ꯀꯗꯥꯏꯗꯒꯤ ꯂꯥꯏ ꯇꯤꯟꯅꯣ? ꯑꯃꯔꯣꯝꯗ ꯑꯊꯦꯡꯕ ꯑꯍꯤꯡꯁꯨ ꯅꯠꯇꯦ ꯍꯧꯖꯤꯛꯇꯤ, ꯃꯇꯝꯁꯨ ꯌꯥꯝ ꯉꯜꯂꯤ꯫ ꯑꯗꯨꯅꯕꯨ ꯁꯤꯡ ꯆꯟꯕ ꯂꯥꯛꯏꯕ ꯅꯠꯇ꯭ꯔꯣ ꯑꯩꯈꯣꯏ?" "ꯍꯦꯔꯥ, ꯀꯤꯕꯒꯤ ꯅꯠꯇꯦꯗ꯫ ꯑꯩ ꯚꯨꯠ ꯄ꯭ꯂꯦꯒ ꯀꯤꯕꯤꯒꯗꯕ ꯇꯌꯥꯟꯗꯣ ꯑꯩꯗꯤ ꯅꯠꯇꯦꯀꯣ꯫" ꯅꯥꯎꯖꯤꯡ ꯉꯥꯟꯕꯅ ꯑꯃꯨꯛ ꯍꯥꯏꯔꯛꯏ, "ꯌꯥꯔꯦ, ꯌꯥꯔꯦ, ꯑꯃꯨꯛꯇ ꯂꯦꯞꯈꯣ꯫ ꯇꯥꯔꯛꯂꯤꯕꯁꯤ ꯀꯔꯤꯅꯣ ꯍꯥꯏꯕꯗꯣ ꯑꯗꯨꯗꯤ ꯈꯟꯅꯗꯦ꯫ ꯀꯥꯟꯅꯔꯣꯏꯗꯕꯗ ꯋꯥꯆꯣꯏ ꯉꯥꯡꯗꯅ ꯂꯩꯔꯦ꯫" ꯅꯥꯎꯖꯤꯡ ꯉꯥꯟꯕ ꯃꯃꯥꯏ ꯂꯩꯗꯨꯅ ꯃꯣꯡꯁꯣꯡ ꯂꯩꯔꯤꯕ ꯑꯗꯣꯝꯗ ꯌꯦꯡꯂꯨꯕꯗ ꯈꯪꯄ꯭ꯔꯦꯛ ꯍꯦꯛ ꯈꯪꯉꯤ ꯂꯩꯔꯝꯂꯤꯕ ꯁꯛꯇꯝꯗꯨ ꯎꯕꯗ꯫ "ꯇꯌꯥꯟ!" ꯇꯌꯥꯟꯅ, "ꯀꯩꯗꯧꯔꯦ?" ꯇꯌꯥꯟꯒ ꯂꯨꯋꯥꯡꯒꯁꯨ ꯅꯥꯎꯖꯤꯡ ꯉꯥꯟꯕꯅ ꯌꯦꯡꯂꯤꯕ ꯑꯗꯣꯝꯗ ꯌꯦꯡꯂꯛꯄꯗꯗꯤ ꯃꯈꯣꯏ ꯑꯅꯤꯁꯨ ꯅꯥꯎꯖꯤꯡ ꯉꯥꯟꯕꯒ ꯆꯞ ꯃꯥꯟꯅꯅ ꯈꯪꯄ꯭ꯔꯦꯛ ꯍꯦꯛ ꯈꯪꯂꯦ꯫ ꯂꯨꯋꯥꯡꯅ, "ꯍꯣꯏ ꯃꯥ! ꯀꯔꯤꯅꯣ ꯁꯤꯗꯤ?" ꯃꯈꯣꯏꯅ ꯑꯗꯨꯝꯅ ꯀꯤꯅ ꯋꯥꯔꯤ ꯇꯧꯔꯤꯉꯩ, ꯃꯃꯤꯠ ꯏꯔꯥꯎ ꯍꯦꯛ ꯂꯥꯎ, ꯃꯁꯝ ꯃꯅꯥ ꯏꯁꯥꯡ ꯍꯦꯛ ꯁꯥꯡ, ꯃꯌꯥ ꯑꯆꯧꯕ ꯑꯗꯨꯒ ꯃꯇꯤꯟꯒ ꯑꯣꯔꯣ ꯑꯣꯔꯣ ꯇꯥꯕ ꯃꯈꯩ ꯃꯈꯣꯏꯅ ꯂꯩꯔꯤꯕ ꯑꯗꯣꯝꯗ ꯆꯪꯁꯤꯜꯂꯛꯏ꯫ ꯇꯌꯥꯟꯅ, "ꯀꯔꯤꯅꯣ? ꯚꯨꯠꯅꯕꯨ ꯑꯁꯨꯛ ꯊꯤꯅꯕ꯭ꯔꯣ? ꯃꯌꯥꯅꯤꯅ ꯌꯥꯊꯤꯒ ꯊꯪꯉꯝꯗꯧ ꯃꯥꯜꯂꯦ꯫" ꯂꯨꯋꯥꯡꯅ, "ꯇꯨꯀꯠꯆꯩ! ꯅꯪ ꯍꯦꯛ ꯀꯣꯠꯂ ꯆꯥꯎ ꯆꯠꯂꯣ꯫" ꯃꯆꯤꯟꯗ ꯃꯥꯒꯤ ꯃꯥꯒꯤ ꯊꯣꯛꯄ ꯄꯉꯥꯡꯗ ꯉꯥꯡꯅꯔꯕꯁꯨ ꯑꯍꯨꯝꯃꯛ ꯑꯀꯤꯕꯗꯤ ꯂꯣꯏꯅ ꯐꯥꯎꯔꯕꯅꯤ꯫ ꯚꯨꯠ ꯅꯨꯄꯤ ꯑꯗꯨꯁꯨ ꯃꯌꯥ ꯑꯆꯧꯕ ꯑꯗꯨꯒ ꯅꯣꯛꯃꯤ ꯅꯣꯛꯃꯤ ꯆꯪꯁꯤꯜꯂꯛꯏ꯫ ꯑꯗꯨꯒ ꯂꯨꯋꯥꯡꯗ ꯈꯨꯠ ꯊꯤꯜꯂꯒ ꯃꯌꯥ ꯏꯍꯤ ꯍꯦꯛ ꯍꯤꯒꯠꯈꯩ ꯍꯥꯏꯔꯛꯏ, "ꯅꯪꯒꯤ ꯃꯁꯛ ꯌꯥꯝ ꯐꯖꯩꯅ꯫ ꯅꯌꯥꯗꯨꯁꯨ ꯑꯩꯒꯨꯝꯅ ꯈꯔ ꯆꯧꯏꯍꯦ꯫ ꯇꯌꯥꯜꯗ ꯑꯃꯨꯛ ꯑꯣꯟꯁꯤꯜꯂꯒ, "ꯅꯪꯅ ꯀꯨꯆꯨꯗꯣ ꯑꯩꯒ ꯃꯥꯟꯅꯩꯍꯦ꯫" ꯈꯨꯅꯣꯛ ꯆꯥꯡꯅꯣꯛꯇꯨꯅ ꯃꯔꯣꯟ ꯑꯃ ꯑꯃꯨꯛ ꯑꯃꯨꯛ ꯅꯣꯛꯂꯛꯄꯗ ꯃꯇꯤꯟꯁꯨ ꯀꯦꯖꯤ ꯀꯦꯖꯤ ꯇꯥꯔꯛꯏ꯫ ꯅꯥꯎꯖꯤꯡꯉꯥꯟꯕꯅ, "ꯍꯣꯏ, ꯅꯃꯤꯡ ꯀꯔꯤ ꯀꯧꯋꯦ? ꯅꯁꯛꯃꯛꯅ ꯍꯤꯡꯆꯥꯕꯤ ꯍꯦꯛ ꯃꯥꯟꯒꯩ꯫ ꯅꯪꯕꯨ ꯑꯁꯦꯡꯕ ꯚꯨꯠꯂꯣ? ꯅꯠꯇ꯭ꯔꯒ ꯂꯝꯕꯤꯗ ꯂꯥꯛꯄ ꯃꯤ ꯃꯈꯩꯗꯒꯤ ꯁꯦꯜ ꯊꯨꯝꯃꯠꯅꯕ ꯚꯨꯠ ꯁꯥꯔꯤꯕ꯭ꯔꯣ? ꯅꯪꯅ ꯚꯨꯠ ꯁꯥꯒꯦ ꯍꯥꯏꯔꯁꯨ ꯑꯇꯣꯞꯄ ꯀꯅꯥꯗꯅꯣꯝ ꯁꯥꯖꯧ꯫ ꯑꯩꯈꯣꯏꯗꯗꯤ ꯁꯥꯔꯛꯀꯅꯨ꯫ ꯐꯔꯁꯨ ꯐꯠꯇ꯭ꯔꯁꯨ ꯑꯩꯈꯣꯏ ꯁꯥꯐꯕ ꯉꯥꯛꯇꯅꯤ꯫" ꯚꯨꯠ ꯅꯨꯄꯤꯗꯣ ꯅꯥꯎꯖꯤꯡꯉꯥꯟꯕꯗ ꯁꯥꯎꯅ ꯌꯦꯡꯂꯛꯏ꯫ ꯑꯗꯨꯕꯨ ꯅꯥꯎꯖꯤꯡꯉꯥꯟꯕꯒꯤ ꯃꯁꯛꯇꯨ ꯎꯕꯗ ꯑꯁꯥꯎꯕ ꯃꯥꯡꯈꯤꯗꯨꯅ ꯍꯥꯟꯅꯗꯒꯤ ꯍꯦꯟꯅ ꯃꯣꯃꯣꯟ ꯅꯣꯛꯂꯒ ꯍꯥꯏꯔꯛꯏ, "ꯍꯩꯃꯥ, ꯅꯪ ꯎꯕꯗ ꯑꯩꯗꯤ ꯑꯩꯒꯤ ꯅꯨꯄꯥꯗꯨꯝ ꯑꯣꯏꯅꯤꯡꯉꯤ꯫" ꯅꯥꯎꯖꯤꯡꯉꯥꯟꯕꯅ, "ꯆꯠꯊꯣꯛ ꯌꯥꯗ! ꯅꯁꯛꯇꯨꯅ ꯚꯨꯠꯅꯦ ꯀꯥꯏꯅ ꯅꯈꯖꯥꯏꯗꯨꯗ ꯑꯣꯟ ꯑꯣꯟꯅ ꯁꯦꯠꯆꯤꯜꯂꯛꯀꯅꯤꯌꯦ꯫ ꯐꯖꯕ ꯅꯨꯄꯥꯒꯁꯨ ꯄꯥꯝ ꯁꯥꯗꯅ꯫" "ꯍꯦ, ꯑꯗꯨꯃꯥꯏꯅꯒ ꯍꯥꯏꯔꯛꯀꯅꯨ꯫ ꯐꯔꯁꯨ ꯐꯠꯇ꯭ꯔꯁꯨ ꯑꯩꯁꯦ ꯚꯨꯠꯅꯦ, ꯚꯨꯠ꯫ ꯅꯪ ꯍꯧꯖꯤꯛ ꯑꯩꯅ ꯄꯨꯝꯅ ꯌꯣꯠꯂꯨꯔꯣ?" ꯇꯨꯃꯤꯟ ꯂꯩꯔꯝꯕ ꯑꯅꯤꯗꯨ ꯀꯤꯔꯝꯕꯒ ꯁ꯭ꯋꯥꯏ ꯃꯥꯡꯈ꯭ꯔꯦ꯫ ꯚꯨꯠ ꯅꯨꯄꯤ ꯑꯁꯤꯒꯤ ꯋꯥꯉꯥꯡ ꯁꯉꯥꯡ ꯑꯁꯤꯗ ꯀꯤꯕꯒꯤ ꯃꯍꯨꯠꯇ ꯅꯣꯛꯅꯤꯡꯕ ꯑꯣꯏꯅ ꯐꯥꯎꯔꯦ꯫ ꯇꯌꯥꯜꯅ, "ꯚꯨꯠ ꯅꯣꯏꯁꯨ ꯅꯨꯄꯥꯒ ꯄꯥꯝꯕ ꯑꯣꯏꯔꯦ꯫ ꯐꯖꯕ ꯅꯨꯄꯥꯒꯁꯨ ꯈꯜꯂꯤꯅꯦ꯫ ꯅꯃꯤꯡꯕꯨ ꯀꯔꯤ ꯀꯧꯒꯦ?" "ꯍꯣ, ꯑꯗꯨꯕꯨꯔꯣ? ꯌꯥꯇꯦꯛꯄꯤ ꯀꯧꯏ꯫" ꯂꯨꯋꯥꯡ ꯅꯣꯛꯄ ꯈꯔ ꯍꯟꯊꯔꯒ ꯌꯥꯇꯦꯛꯄꯤꯒꯤ ꯅꯥꯛꯇ ꯈꯔ ꯆꯪꯁꯤꯜꯂꯒ ꯆꯤꯔꯣꯜꯒꯨꯝ ꯍꯥꯏꯔꯛꯏ, "ꯌꯥꯇꯦꯛꯄꯤ, ꯀꯣꯟꯅ ꯑꯃꯨꯛ ꯊꯦꯡꯅꯔꯁꯤ꯫ ꯉꯁꯤꯒꯤꯗꯤ ꯃꯇꯝꯁꯤ ꯌꯥꯗ꯭ꯔꯦ꯫" ꯑꯁꯤ ꯍꯥꯏꯔꯝꯂꯒ ꯌꯨꯝꯂꯣꯝꯗ ꯍꯣꯠꯇꯅ ꯆꯦꯟꯈ꯭ꯔꯦ꯫ ꯃꯇꯥꯎ ꯑꯅꯤꯗꯨꯁꯨ ꯑꯉꯥꯡ ꯃꯆꯥ ꯁꯥꯗꯅ "ꯌꯥꯇꯦꯛꯄꯤ, ꯌꯥꯇꯦꯛꯄꯤ" ꯍꯥꯏꯅ ꯂꯥꯎꯁꯤꯜꯂꯝꯃꯒ ꯆꯦꯟꯈ꯭ꯔꯦ꯫ ꯁꯣꯝꯗ ꯌꯥꯇꯦꯛꯄꯤꯁꯨ ꯅꯣꯛꯃꯤ ꯅꯣꯛꯃꯤꯒ ꯇꯧꯔꯒ ꯑꯃꯨꯛꯇꯪ ꯂꯥꯎꯈꯤ, "ꯍꯣ, ꯃꯊꯪ ꯂꯥꯛꯄꯗꯗꯤ ꯀꯩꯅꯣꯝꯃ ꯍꯥꯏꯗꯧ ꯂꯩꯀꯣ꯫" ꯃꯥꯅ ꯑꯗꯨꯝꯅ ꯂꯩꯔꯤꯉꯩ ꯃꯅꯥꯎꯅꯨꯄꯤ ꯈꯌꯥꯠꯁꯥꯡꯕꯤꯁꯨ ꯊꯣꯛꯂꯛꯏ꯫ ꯈꯌꯥꯠꯁꯥꯡꯕꯤꯅ, "ꯏꯆꯦ ꯑꯇꯦꯛꯄꯤ, ꯀꯅꯥ ꯀꯅꯥꯕꯨ ꯂꯥꯛꯄꯤꯔꯝꯕꯒꯦ? ꯃꯤꯍꯤꯡ ꯃꯅꯝ ꯅꯝꯃꯤꯗꯣ ꯅꯅꯥꯎꯅ?" "ꯍꯣꯅꯦ, ꯄꯥꯈꯪ ꯁꯛ ꯍꯦꯟꯕ ꯑꯍꯨꯝ ꯂꯥꯛꯂꯝꯃꯤꯗꯣ꯫ ꯅꯆꯦ ꯑꯩꯒꯤ ꯄꯥꯏꯃ ꯄꯨꯛꯅꯤꯡꯁꯦ ꯍꯨꯈ꯭ꯔꯦꯗꯣ꯫ ꯅꯆꯦꯝ ꯑꯩꯗꯤ ꯀꯝꯗꯧꯅꯤ?" "ꯀꯔꯤꯅꯣꯗ ꯏꯆꯦ, ꯑꯩꯈꯣꯏꯁꯦ ꯍꯧꯖꯤꯛꯀꯥꯟꯒꯤ ꯌꯛ ꯂꯥꯎꯕꯤ, ꯇꯒꯠ ꯇꯒꯠ ꯇꯦꯛꯂꯤꯕꯤ ꯚꯨꯠ ꯅꯨꯄꯤꯅꯦ꯫ ꯏꯆꯦꯒꯤ ꯋꯥꯍꯩꯗꯨꯅ ꯃꯤꯅꯒ ꯇꯥꯈ꯭ꯔꯕꯗꯤ ꯑꯩꯈꯣꯏꯁꯤꯕꯨ ꯈꯨꯅꯨꯡ ꯆꯨꯕꯤ ꯚꯨꯠ ꯅꯨꯄꯤ ꯑꯣꯏꯅꯒ ꯈꯟꯈ꯭ꯔꯅꯤ꯫" ꯌꯥꯇꯦꯛꯄꯤ ꯃꯥꯅ ꯉꯥꯡꯕ ꯋꯥꯗ ꯃꯅꯥꯎꯅꯨꯄꯤꯅ ꯃꯆꯤꯟ ꯈꯨꯝꯃꯤ ꯍꯥꯏꯕꯒꯤ ꯁꯥꯎꯅ ꯍꯥꯏꯔꯛꯏ, "ꯈꯌꯥꯠꯁꯥꯡꯕꯤ, ꯀꯩꯒꯤꯅꯣ ꯅꯪꯅ ꯑꯩꯅ ꯉꯥꯡꯕ ꯋꯥꯗ ꯆꯤꯟꯊꯛꯇꯒ ꯈꯨꯝꯃꯤꯗꯤ? ꯅꯈꯖꯥꯏꯗꯨꯗ ꯑꯣꯟ ꯑꯣꯟꯗꯅ ꯊꯥꯖꯤꯜꯂꯛꯎꯔꯥ ꯅꯪ?" ꯈꯌꯥꯠꯁꯥꯡꯕꯤꯁꯨ ꯁꯥꯎꯅ ꯍꯥꯏꯔꯛꯏ, "ꯑꯩꯅ ꯏꯆꯦꯗ ꯈꯌꯥꯠꯁꯥꯡꯕꯤ ꯍꯥꯏꯕ ꯃꯤꯡꯗꯣ ꯀꯧꯕꯤꯔꯛꯀꯅꯨ ꯍꯥꯏꯕ ꯅꯠꯇ꯭ꯔꯣ? ꯁꯦ, ꯁꯛꯍꯦꯟꯕꯤ ꯍꯥꯏꯅ ꯀꯧꯒꯗꯕ꯫ ꯈꯌꯥꯠꯁꯤ ꯈꯔ ꯁꯥꯡꯖꯔꯁꯨ ꯃꯥꯏꯊꯣꯡ ꯑꯁꯤꯗꯤ ꯑꯩꯉꯣꯟꯗꯒꯤ ꯍꯦꯟꯅ ꯐꯖꯕ ꯂꯩꯇꯦ ꯁꯪꯁꯥꯔ ꯑꯁꯤꯗ꯫ ꯃꯁꯤꯗ ꯏꯆꯦꯅ ꯃꯁꯛ ꯏꯊꯤ ꯍꯦꯛ ꯊꯤꯒꯩ꯫ ꯂꯝꯕꯤꯗ ꯑꯔꯥꯛ ꯑꯔꯥꯛꯄ ꯅꯨꯄꯥ ꯃꯈꯩ ꯏꯆꯦꯅ ꯏꯔꯥꯡ ꯇꯧꯁꯤꯟ ꯇꯧꯁꯤꯟꯗꯅ ꯂꯩꯔꯕꯅꯤꯅ ꯑꯩꯗꯤ ꯅꯨꯄꯥ ꯑꯝꯇ ꯐꯪꯉꯔꯣꯏꯌꯦ꯫ ꯅꯨꯄꯥꯁꯤꯡꯗꯨꯅ ꯑꯩ ꯂꯩ ꯍꯥꯏꯕꯗꯤ ꯈꯪꯗꯕꯅꯤꯅ ꯏꯆꯦꯒꯤ ꯁꯛꯇꯨ ꯎꯕꯗꯅꯦ ꯑꯃꯨꯛ ꯍꯟꯅ ꯍꯜꯂꯛꯄꯒꯤ ꯋꯥ ꯂꯩꯇꯦ꯫ ꯃꯁꯤ ꯑꯩꯒꯤ ꯆꯤꯟꯊꯛꯇꯒ ꯑꯗꯨꯝ ꯈꯨꯝꯗꯅ ꯂꯩꯅꯦ꯫ ꯉꯁꯤꯗꯤ ꯅꯪꯒꯤ ꯅꯨꯃꯤꯠ ꯁꯨꯔꯕꯅꯤ꯫ ꯂꯩꯔꯝꯃꯨ ꯅꯪ꯫" ꯁꯤ ꯍꯥꯏꯔꯒ ꯃꯥꯒꯤ ꯃꯌꯥ ꯑꯇꯦꯛꯄꯗꯨ ꯑꯃ ꯄꯦꯛ ꯊꯦꯛꯂꯒ ꯈꯌꯥꯠꯁꯥꯡꯕꯤꯗ ꯅꯝꯁꯤꯜꯂꯤ꯫ ꯈꯌꯥꯠꯁꯥꯡꯕꯤꯅ, "ꯏꯆꯦ, ꯑꯩ ꯁꯤꯗꯧꯔꯦ꯫ ꯌꯥꯝ ꯊꯤ ꯃꯌꯥꯝꯁꯤꯒ꯫ ꯍꯧꯈꯣꯗꯅ ꯅꯪ ꯑꯩꯉꯣꯟꯗ, ꯍꯥ? ꯍꯧꯈꯣꯕ꯫ ꯀꯔꯤ ꯁꯥꯔꯦ ꯍꯧꯖꯤꯛꯇꯤ?" ꯈꯌꯥꯠꯁꯥꯡꯕꯤ ꯃꯆꯦꯒꯤ ꯃꯁꯝ ꯑꯁꯥꯡꯕꯗꯨ ꯈꯨꯗꯥꯡꯗ ꯌꯦꯠꯂꯒ ꯍꯦꯛꯇ ꯍꯥꯏꯗꯠꯂꯤ꯫ ꯑꯗꯨꯝꯅ ꯇꯧꯔꯛꯂꯕꯗ ꯌꯥꯇꯦꯛꯄꯤ ꯈꯥꯡꯕ ꯉꯝꯗ ꯃꯥꯏꯀꯩ ꯑꯃꯗ ꯆꯦꯟꯈꯤ꯫ ꯁꯣꯝꯗ ꯅꯨꯄꯥ ꯑꯍꯨꯝꯗꯨꯁꯨ ꯑꯁꯨꯝ ꯆꯦꯜꯂꯛꯄꯅ ꯃꯈꯣꯏꯒꯤ ꯈꯨꯟꯖꯤꯟ ꯑꯗꯨꯗ ꯆꯦꯜꯂꯝꯕꯗꯒꯤ ꯆꯞ ꯂꯦꯞꯄꯤ꯫ ꯇꯌꯥꯅ, "ꯀꯔꯤ ꯚꯨꯠꯅꯣ ꯍꯧꯖꯤꯛꯀꯤꯗꯨꯕꯣ? ꯑꯩꯈꯣꯏꯅꯗꯤ ꯌꯥꯝ ꯀꯤꯔꯨꯔꯒ꯫" ꯅꯥꯎꯖꯤꯡꯉꯥꯟꯕꯅ ꯈꯨꯝꯂꯛꯏ꯫ "ꯅꯠꯇꯦꯗ, ꯃꯥꯒꯤꯗꯣ ꯁꯨꯝ ꯑꯩꯈꯣꯏ ꯌꯥꯝꯕꯁꯤꯗ ꯄꯨꯂꯞ ꯐꯥꯕ ꯉꯝꯃꯣꯏ ꯈꯟꯕꯒꯤ ꯇꯞꯅ ꯇꯞꯅ ꯁꯨꯝ ꯐꯥꯒꯦ ꯈꯜꯂꯝꯕꯁꯨ ꯌꯥꯏ꯫ ꯃꯃꯤꯡꯗꯨꯒ ꯃꯁꯛꯇꯨꯅ ꯃꯔꯣꯟ ꯑꯃ꯫" ꯂꯨꯋꯥꯡꯁꯨ ꯅꯣꯛꯈꯤ ꯅꯣꯛꯈꯤ꯫ "ꯉꯥꯏꯈꯣ, ꯉꯥꯏꯈꯣ, ꯀꯔꯤꯕ ꯃꯥꯒꯤ ꯈꯨꯅꯣꯛꯇꯨꯕꯣ? ꯏ ꯀꯥꯏꯔ? ꯅꯠꯇꯦ, ꯁꯨꯃꯥꯏ ꯀꯟꯅ ꯅꯣꯛꯅꯈꯤꯕ? ꯁꯤꯔꯦꯗ ꯑꯩꯗꯤ꯫" ꯗꯌꯥꯜꯅ ꯑꯃꯨꯛ, "ꯅꯪꯅ ꯑꯗꯨꯝ ꯍꯦꯟꯅ ꯃꯥꯟꯈ꯭ꯔꯦ꯫ ꯅꯣꯏꯅꯤ ꯃꯁꯛꯁꯨ ꯈꯔ ꯈꯔ ꯃꯥꯟꯅꯩ꯫ ꯅꯣꯏꯅꯤ ꯑꯣꯏꯅ ꯅꯨꯡꯁꯤꯅꯔꯣ꯫" "ꯅꯪꯒꯤ ꯑꯩ ꯅꯨꯡꯁꯤꯅꯧ꯫ ꯀꯨꯆꯨꯁꯨ ꯃꯥꯟꯅꯩ꯫" ꯃꯔꯩ ꯈꯔ ꯇꯧꯅ ꯈꯔ ꯁꯥꯎꯅ ꯑꯃꯨꯛꯁꯨ ꯅꯣꯛꯃꯤꯟꯅ ꯂꯥꯛꯄꯅ ꯃꯌꯨꯝ ꯌꯧꯁꯤꯟꯅꯔꯛꯂꯦ꯫ ꯗꯌꯥꯜꯒ ꯂꯨꯋꯥꯡꯒꯗꯤ ꯌꯨꯝꯂꯣꯟꯅꯕꯅꯤ, ꯃꯈꯣꯏ ꯑꯅꯤꯒꯤ ꯃꯌꯨꯝꯁꯨ ꯌꯧꯔꯗꯨꯅ ꯂꯩꯍꯧꯔꯦ꯫ ꯅꯥꯎꯖꯤꯡꯉꯥꯟꯕꯅ ꯃꯥꯡ ꯇꯨꯡ ꯌꯦꯡꯂꯒ ꯃꯌꯨꯝ ꯇꯝꯅ ꯂꯥꯛꯏ꯫ ꯃꯌꯨꯝꯒꯤ ꯀꯣꯟꯊꯣꯡ ꯃꯌꯥ ꯑꯗꯨꯗ ꯃꯤ ꯑꯃ ꯂꯦꯞꯄꯒꯨꯝ ꯇꯧꯔꯤꯕꯗꯨ ꯎꯏ꯫ ꯉꯁꯥꯏꯒꯤ ꯚꯨꯠ ꯅꯨꯄꯤꯗꯨ ꯈꯪꯅꯤꯡ ꯍꯦꯛ ꯅꯤꯡꯁꯤꯡꯂꯛꯏ꯫ "ꯑꯁ, ꯌꯥꯇꯦꯛꯄꯤꯗꯨꯕꯨ ꯃꯈꯣꯡꯅ ꯊꯣꯡꯅ ꯍꯦꯛꯇ ꯑꯩꯈꯣꯏꯗꯒ ꯂꯥꯛꯑꯖꯥꯠꯂꯣ? ꯚꯨꯠ ꯑꯣꯏꯔꯁꯨ ꯃꯁꯛꯇꯨ ꯈꯔ ꯐꯖꯔꯗꯤ ꯂꯧꯕꯤ ꯌꯥꯕ꯫ ꯑꯗꯨꯁꯨ ꯅꯠꯇꯦ, ꯃꯁꯛꯅꯦꯅ ꯍꯥꯏꯖꯤꯟꯗꯅ ꯊꯤꯔꯦ꯫ ꯏꯃꯥꯒ ꯏꯆꯟꯒꯗꯣ ꯃꯥ ꯎꯕꯗ ꯂꯦꯛꯊꯈꯤꯗꯅ ꯑꯩꯕꯨ ꯄꯨꯔꯥ ꯑꯃ ꯏꯆꯠ ꯆꯠꯅꯤꯅꯤꯁꯦ꯫" ꯃꯊꯟꯗ ꯋꯥꯈꯟꯗꯨ ꯄꯪꯈꯟꯗ ꯈꯟꯖꯤꯜꯂꯒ ꯃꯣꯟꯗ꯭ꯔꯪ ꯀꯟꯅ ꯁꯥꯟꯅꯔꯤ꯫ ꯇꯥꯟꯖꯥꯗꯨꯗ ꯇꯨꯡꯗꯒꯤ ꯏꯇꯞ ꯇꯞꯅ ꯍꯦꯛ ꯀꯧꯔꯛꯏ, "ꯏꯃꯥꯒꯤ ꯅꯥꯎꯖꯤꯡ!" ꯅꯥꯎꯖꯤꯡꯉꯥꯟꯕ ꯈꯪꯄ꯭ꯔꯦꯛ ꯍꯦꯛ ꯈꯪꯉꯤ꯫ "ꯀꯩꯅꯣ ꯏꯃꯥ? ꯈꯪꯉꯤꯅꯦ!" "ꯅꯠꯇꯦ, ꯅꯪꯕꯨ ꯁꯤꯡ ꯆꯟꯅꯤ ꯍꯥꯏꯗꯅ ꯆꯠꯈꯤꯕꯗꯥꯏꯅꯦ? ꯁꯤꯡꯅ ꯀꯗꯥꯏ? ꯀꯣꯟꯊꯣꯡ ꯃꯌꯥ ꯑꯁꯤꯗꯅ ꯀꯔꯤ ꯇꯧꯔꯤꯕ?" "ꯑꯁ, ꯀꯗꯥꯏꯗꯒꯤ ꯁꯤꯡꯅꯣꯗ? ꯌꯥꯇꯦꯛꯄꯤ ꯑꯣꯏꯅ ꯊꯦꯡꯅꯗꯅ ꯁꯤꯡ ꯆꯟꯕ ꯀꯥꯎꯔꯦ꯫" "ꯀꯅꯥꯅꯣꯅꯦ ꯌꯥꯇꯦꯛꯄꯤ ꯍꯥꯏꯕꯣ? ꯅꯪꯒꯤ ꯍꯧꯅꯕꯤ ꯃꯤꯒꯤ ꯃꯃꯤꯡ ꯂꯩꯔꯤꯕꯗꯣ ꯍꯦꯛ ꯀꯧꯗꯗꯅ ꯃꯁꯛ ꯌꯦꯡꯂꯒ ꯃꯤꯡ ꯀꯧꯕꯤꯗꯣ ꯇꯧꯔꯤꯕ꯭ꯔꯣ?" "ꯅꯠꯇꯦ, ꯅꯠꯇꯦ ꯏꯃꯥ꯫ ꯍꯪꯉꯕꯅꯦ ꯗꯌꯥꯜꯅ꯫ ꯌꯥꯇꯦꯛꯄꯤ ꯀꯧꯏ ꯍꯥꯏꯔꯛꯄꯒꯤ ꯋꯥꯅꯦ꯫ ꯂꯣꯏꯔꯦ, ꯀꯨꯆꯨꯅ ꯃꯩꯇꯥꯟ, ꯃꯁꯝꯗꯨꯅ ꯆꯨꯖꯥꯛ ꯃꯁꯝ, ꯃꯃꯤꯠꯇꯨꯅ ꯂꯧꯗ꯭ꯔꯥꯎꯕꯤ, ꯃꯌꯥꯗꯨꯅ ꯌꯥꯊꯤ ꯊꯥꯡ ꯊꯥꯡꯒꯩ꯫" "ꯍꯥꯏ, ꯌꯥꯔꯦ ꯂꯦꯞꯄꯣ꯫ ꯏꯃꯥꯅꯦ ꯄꯨꯛꯀ ꯃꯊꯛ ꯃꯈꯥ ꯑꯣꯟꯗꯧꯔꯦꯀꯣ꯫ ꯀꯔꯝꯕ ꯅꯨꯄꯤꯅꯣꯅꯦ ꯑꯗꯨꯛ ꯃꯣꯠꯅ ꯂꯩꯔꯤꯕꯗꯨꯕꯣ? ꯅꯨꯄꯥꯒ ꯐꯪꯉꯣꯏꯀꯣ ꯃꯗꯣ꯫ ꯏꯃꯥꯒꯤ ꯅꯥꯎꯖꯤꯡ, ꯅꯪꯅ ꯃꯗꯨꯒꯤ ꯅꯨꯄꯤꯗꯨꯒ ꯄꯨꯁꯤꯜꯂꯛꯑꯗꯤ ꯏꯃꯥꯗꯤ ꯂꯣꯏꯔꯦꯀꯣ ꯅꯥꯎꯖꯤꯡ꯫" ꯅꯥꯎꯖꯤꯡꯉꯥꯟꯕ ꯃꯃꯥꯒꯤ ꯃꯑꯣꯡ ꯑꯗꯨꯗ ꯂꯛꯅꯕꯣꯏ ꯀꯩꯕꯣꯏ ꯍꯥꯏꯔꯛꯏ꯫ "ꯈꯪꯗꯦ, ꯈꯪꯗꯦ ꯏꯃꯥ, ꯌꯥꯇꯦꯛꯄꯤꯗꯨ ꯎꯕꯗ ꯅꯆꯥꯒꯤ ꯄꯥꯏꯕ ꯄꯨꯛꯅꯤꯡꯁꯦ ꯃꯊꯨꯝ ꯃꯔꯥꯡ ꯍꯧꯈ꯭ꯔꯦ꯫" "ꯏꯃꯥ ꯇꯥꯗꯦꯀꯣ, ꯅꯪꯅ ꯍꯥꯏꯔꯤꯕꯗꯣ ꯏꯃꯥ ꯇꯥꯗꯦ꯫ ꯍꯥꯏꯍꯧꯔꯤꯕꯁꯤꯅꯤ꯫ ꯀꯔꯤ ꯀꯔꯤ ꯂꯣꯟꯅꯣꯅꯦ, ꯄꯥꯏ ꯃꯄꯨꯛꯅꯤꯡꯁꯦ ꯃꯊꯨꯝ ꯃꯔꯥꯡ ꯍꯧꯏ ꯀꯀꯥꯏꯅ꯫ ꯂꯥꯛꯑꯣ, ꯂꯥꯛꯑꯣ, ꯆꯪꯉꯁꯤ꯫ ꯅꯆꯟ ꯃꯊꯟꯗ ꯃꯐꯝ ꯃꯔꯥꯡ ꯑꯃ ꯈꯪꯉꯝꯃꯔꯣꯏ꯫" "ꯍꯣꯏ ꯏꯃꯥ, ꯆꯪꯉꯁꯤ꯫" ꯃꯊꯪꯒꯤ ꯑꯌꯨꯛꯅꯤ꯫ ꯗꯌꯥꯜ ꯏꯔꯨꯒ ꯂꯨꯖꯔꯒ ꯅꯥꯟꯅ ꯅꯥꯎꯖꯤꯡꯉꯥꯟꯕ ꯍꯣꯏꯗ ꯂꯥꯛꯂꯝꯃꯤ꯫ ꯗꯌꯥꯜꯅ, "ꯏꯇꯥꯎ! ꯏꯇꯥꯎ ꯅꯥꯎꯖꯤꯡꯉꯥꯟꯕ! ꯑꯣ ꯏꯇꯥꯎ!" ꯅꯥꯎꯖꯤꯡꯉꯥꯟꯕꯁꯨ ꯀꯅꯥꯅꯣ ꯈꯟ ꯃꯄꯥꯟꯗ ꯊꯣꯛꯂꯛꯏ꯫ ꯇꯌꯥꯜ ꯑꯣꯏꯔꯝꯕꯗ ꯍꯔꯥꯎ ꯍꯔꯥꯎ ꯀꯧꯔꯛꯏ꯫ ꯌꯥꯍꯧ ꯉꯜꯂꯤꯗ ꯈꯣꯏꯃꯨꯁꯦ꯫ ꯀꯅꯥꯏ ꯊꯣꯡꯒꯥꯜꯗ ꯉꯥꯡꯉꯨꯁꯦ ꯍꯥꯏꯕꯅꯣ? ꯑꯦ, ꯀꯔꯤ ꯂꯣꯟꯗꯥꯅꯣ ꯑꯗꯨꯗꯤ? ꯉꯔꯥꯡꯒꯤ ꯌꯥꯇꯦꯛꯄꯤꯅ ꯍꯥꯏꯕ ꯂꯣꯟꯗꯨ ꯃꯥꯜꯂꯤꯗ꯫ ꯃꯗꯨꯒꯤ ꯚꯨꯠ ꯅꯨꯄꯤꯗꯣ ꯑꯩꯈꯣꯏ ꯏꯃꯥꯅ ꯌꯥꯗꯦꯅꯦ꯫ ꯏꯃꯥꯅ ꯌꯥꯔꯗꯤ ꯂꯧꯔꯁꯤꯔꯅ ꯈꯜꯂꯤꯕꯅꯤꯅꯦ꯫ ꯍꯩꯁ, ꯆꯥꯅꯅ ꯍꯦꯛꯇ ꯄꯥꯝꯂꯨꯕꯒꯤ ꯋꯥꯅꯤꯅꯦ꯫ ꯐꯔꯦꯁꯦ, ꯀꯔꯤ ꯂꯩꯒꯦ ꯅꯪꯅ ꯉꯟꯅ ꯍꯦꯛꯇ ꯂꯥꯛꯄꯕꯣ? ꯍꯦꯔꯥ, ꯀꯩꯁꯨꯕꯨꯗꯤ ꯅꯠꯇꯦ꯫ ꯂꯨꯋꯥꯡ ꯍꯣꯏ ꯐꯥꯎꯗꯪ ꯆꯠꯂꯨꯁꯦ, ꯂꯣꯏꯁꯤꯜꯂꯛꯑꯣ꯫ ꯑꯅꯤꯗꯨ ꯂꯨꯋꯥꯡ ꯍꯣꯏꯗ ꯑꯃꯨꯛ ꯂꯥꯛꯂꯦ꯫ ꯃꯔꯨꯞ ꯑꯍꯨꯝꯗꯨ ꯄꯨꯜꯂꯕꯗ ꯌꯥꯇꯦꯛꯄꯤ ꯍꯣꯏꯅ ꯍꯦꯛ ꯍꯦꯛ ꯊꯣꯛꯄ ꯃꯣꯡꯁꯣꯡ ꯂꯩꯔꯤꯕ ꯑꯗꯣꯝꯗ ꯂꯥꯛꯏ꯫ ꯃꯐꯝꯗꯨ ꯍꯦꯛ ꯌꯧꯕꯒ ꯑꯍꯨꯝꯗꯨ ꯋꯥ ꯇꯥꯅꯩ꯫ ꯅꯥꯎꯖꯤꯡꯉꯥꯟꯕꯅ, "ꯏꯇꯥꯎ, ꯍꯧꯖꯤꯛꯇꯤ ꯃꯇꯝꯁꯨ ꯉꯜꯂꯤ꯫ ꯁꯤꯒꯨꯝꯕ ꯃꯇꯝꯁꯤꯗꯕꯨ ꯂꯥꯏ ꯇꯤꯟ ꯊꯣꯛꯅꯕ꯭ꯔꯅꯦ? ꯃꯈꯣꯏꯗꯤ ꯑꯍꯤꯡꯒꯤ ꯑꯃꯝꯕ ꯃꯇꯝꯗ ꯊꯣꯛꯏ ꯍꯥꯏꯗꯅ ꯑꯍꯜ ꯂꯃꯟꯁꯤꯡꯅ ꯃꯊꯥꯏ ꯊꯥꯏꯅꯗꯒꯤ ꯍꯥꯏꯅꯔꯒ ꯂꯥꯛꯄꯗꯥꯏ?" ꯂꯨꯋꯥꯡꯅ ꯑꯃꯨꯛ, "ꯅꯠꯇꯦ, ꯀꯔꯤ ꯇꯧꯕꯅꯣꯕ ꯑꯩꯈꯣꯏꯅ ꯃꯤꯒꯤ ꯍꯤꯡꯆꯥꯕꯤꯅꯤ ꯈꯪꯗꯦ, ꯂꯥꯏ ꯇꯤꯟꯅꯤꯁꯨ ꯈꯪꯗꯦ, ꯑꯔꯦꯝꯕꯗ ꯈꯨꯗꯣꯡꯊꯤꯕ ꯅꯪꯒꯅꯤꯀꯣ꯫ ꯑꯇꯩ ꯂꯥꯏꯔꯤ, ꯍꯣꯔꯦꯟ ꯆꯥꯅꯕ ꯆꯦꯡ ꯆꯥꯛ ꯑꯝꯇ ꯂꯩꯍꯧꯗ꯭ꯔꯤ꯫ ꯏꯅꯥꯎ ꯑꯅꯤ ꯂꯩꯔꯤꯗꯨꯁꯨ ꯃꯕꯨꯛꯅ ꯃꯔꯣꯟ ꯑꯃ ꯆꯥꯎꯔꯤꯕ, ꯁꯥꯃꯨ ꯂꯣꯏꯕꯁꯤ ꯃꯉꯥꯏꯔꯦ ꯑꯩꯅ ꯇꯧꯔꯤꯕ꯫" ꯇꯌꯥꯜꯅ ꯐꯠ ꯍꯥꯏꯔꯛꯏ꯫ "ꯅꯪꯒꯤ ꯆꯦꯡꯗꯣ ꯑꯩ ꯄꯤꯔꯒꯦ꯫ ꯌꯥꯗ꯭ꯔꯦ, ꯄꯉꯥꯡꯗ ꯉꯥꯡꯁꯤꯜꯂꯛꯀꯅꯨ꯫ ꯌꯥꯇꯦꯛꯄꯤꯗꯣ ꯀꯧꯕ ꯌꯥꯕ꯭ꯔꯥ ꯌꯦꯡꯒꯦꯕ ꯑꯩ꯫" ꯎ ꯋꯥꯅ ꯃꯄꯩ ꯃꯄꯩ, ꯋꯥꯡꯅ ꯋꯥꯡꯅ, ꯃꯅꯥ ꯀꯨꯡꯅ ꯍꯧꯕꯅ ꯃꯔꯝ ꯑꯣꯏꯔꯒ ꯅꯨꯃꯤꯠꯀꯤ ꯃꯁꯦꯛ ꯃꯉꯥꯜ ꯐꯪꯕꯗꯤ ꯈꯔ ꯑꯗꯨ ꯋꯥꯕꯅꯤ꯫ ꯃꯐꯝ ꯑꯁꯦ ꯀꯔꯤ ꯍꯥꯏꯔꯒ ꯀꯧꯊꯣꯛꯀꯅꯤ ꯈꯪꯗꯕꯅ ꯑꯃꯨꯛꯁꯨ ꯇꯨꯃꯤꯟꯅ ꯂꯩ ꯇꯌꯥꯜꯗꯣ꯫ ꯅꯥꯎꯖꯤꯡꯉꯥꯟꯕ ꯃꯥꯅ ꯃꯇꯥꯎ ꯑꯅꯤ ꯑꯁꯤꯗꯒꯤ ꯋꯥꯈꯜ ꯂꯩꯕ ꯈꯔ ꯑꯗꯨꯛ ꯍꯦꯟꯕꯅꯤ꯫ ꯃꯗꯨꯃꯛꯅ ꯍꯥꯏꯔꯛꯏ ꯅꯥꯎꯖꯤꯡꯉꯥꯟꯕ꯫ "ꯇꯌꯥꯜ, ꯃꯍꯥꯛꯀꯤ ꯈꯨꯅꯣꯛꯇꯨ ꯅꯣꯛꯂꯒ ꯑꯝꯇ ꯌꯦꯡꯉꯨꯗꯅ꯫" ꯅꯥꯎꯖꯤꯡꯉꯥꯟꯕꯅ ꯍꯥꯏꯔꯤꯕ ꯑꯗꯨ ꯇꯧꯔꯒꯦ ꯈꯟ ꯇꯌꯥꯜꯅ, ꯂꯨꯋꯥꯡ ꯃꯃꯥꯏ ꯂꯩꯊꯣꯛꯂꯒ ꯅꯣꯛꯄ ꯈꯥꯡꯗꯨꯅ ꯂꯩꯈ꯭ꯔꯦ꯫ ꯌꯥꯇꯦꯛꯄꯤꯅ, "ꯑꯍꯣ, ꯑꯩ ꯁꯤꯗ ꯂꯩꯌꯦ꯫ ꯑꯩꯕꯨ ꯀꯧꯕꯕꯨ ꯀꯔꯤ ꯍꯥꯏꯕꯤꯒꯗꯕꯅꯣ?" ꯏꯈꯪ ꯍꯦꯛ ꯈꯪꯂꯦ ꯑꯍꯨꯝꯁꯦ꯫ ꯌꯥꯇꯦꯛꯄꯤ ꯃꯥꯁꯨ ꯉꯁꯤꯒꯤ ꯈꯔ ꯀꯦꯔꯨꯔꯤ ꯃꯥꯜꯂꯦ꯫ ꯐꯖꯕꯅ ꯂꯣꯏꯔꯦ ꯃꯁꯛꯇꯣ꯫ ꯀꯔꯤꯒꯕꯨ ꯆꯥꯡꯗꯝꯅꯒꯅꯤ? ꯏꯆꯝ ꯆꯝꯅ ꯍꯥꯏꯔꯕꯗ ꯎꯇꯤꯟꯗ ꯀꯦꯕ ꯃꯥꯜꯂꯤ꯫ ꯇꯌꯥꯜꯅ, "ꯌꯥꯇꯦꯛꯄꯤ, ꯅꯪ ꯑꯩꯈꯣꯏ ꯂꯥꯛꯑꯦ ꯍꯥꯏꯕꯗꯤ ꯀꯔꯝꯅ ꯈꯪꯂꯤꯕꯅꯣ?" "ꯀꯔꯤꯅꯣꯗ? ꯑꯩꯍꯥꯛ ꯑꯁꯦ ꯂꯥꯏꯅꯦ, ꯚꯨꯠ꯫ ꯅꯈꯣꯏꯅ ꯏꯅꯥꯛꯇ ꯂꯥꯛꯄ, ꯑꯩꯒꯤ ꯃꯔꯝꯗ ꯋꯥꯔꯤ ꯁꯥꯕ ꯑꯩꯅ ꯀꯔꯤꯒꯤꯗꯤ ꯈꯪꯂꯣꯏ?" ꯂꯨꯋꯥꯡꯅ ꯀꯔꯤꯅꯣ ꯑꯃ ꯎꯔꯛꯂꯗꯨꯅ ꯈꯪꯍꯥꯏ ꯈꯪꯖꯤꯟꯗ ꯍꯥꯏꯔꯛꯏ꯫ "ꯀꯔꯤꯅꯣ ꯁꯤꯅ ꯑꯃꯨꯛ?" ꯗꯌꯥꯜ ꯀꯔꯤꯅꯣ ꯈꯟ ꯂꯨꯋꯥꯡꯅ ꯌꯦꯡꯂꯤꯕ ꯃꯥꯏꯀꯩ ꯑꯗꯣꯝꯗ ꯌꯦꯡꯂꯛꯏ꯫ ꯂꯩꯔꯝꯃꯤꯕ ꯁꯛꯇꯝꯗꯨ ꯎꯕꯗ ꯈꯥꯡꯕ ꯉꯝꯗ ꯅꯣꯛꯂꯒ, "ꯀꯔꯤꯅꯣ ꯇꯧꯔꯤꯁꯤꯕꯣ? ꯌꯥꯇꯦꯛꯄꯤ ꯚꯨꯠ! ꯑꯁꯤꯅ ꯈꯌꯥꯠ ꯁꯥꯡꯕꯤ ꯚꯨꯠ ꯇꯥꯔꯦꯅꯦ꯫ ꯑꯩꯈꯣꯏꯒꯤ ꯂꯥꯏꯕꯛꯁꯦ ꯊꯤꯗꯤ ꯊꯤꯕꯖꯥꯠꯅꯤ꯫ ꯅꯠꯇꯦ, ꯊꯦꯡꯅꯒꯦ ꯍꯥꯏꯔꯕꯁꯨ ꯁꯦꯜꯒ ꯄꯨꯕ ꯌꯥꯕ, ꯃꯁꯛꯀ ꯐꯖꯕ, ꯍꯦꯛ ꯌꯦꯡꯕꯗ ꯈꯔ ꯈꯤꯇꯛꯀ ꯇꯧꯕ ꯑꯣꯏꯅ ꯊꯦꯡꯅꯧꯗꯅ, ꯑꯗꯨꯁꯨ ꯅꯠꯇꯦ꯫" ꯍꯥꯏꯔꯤꯕꯗꯨ ꯇꯥꯅ ꯇꯥꯅ ꯆꯪꯁꯤꯜꯂꯛꯏ ꯈꯌꯥꯠ ꯁꯥꯡꯕꯤꯗꯣ꯫ "ꯏꯕꯨꯡ ꯈꯣꯏ ꯃꯌꯥꯝ ꯂꯥꯛꯄꯤꯔꯤꯌꯦ꯫" ꯃꯥꯒꯤ ꯈꯨꯍꯥꯏꯗꯨꯗ ꯅꯥꯎꯖꯤꯡꯉꯥꯟꯕꯅ, "ꯀꯔꯝꯕ ꯖꯥꯠꯀꯤ ꯂꯥꯏ ꯇꯤꯟꯅꯣ ꯅꯈꯣꯏꯕꯣ? ꯊꯛꯁꯤ ꯈꯥꯁꯤ, ꯊꯧꯒꯜꯂꯣꯟꯅ ꯃꯔꯣꯜ ꯑꯃ ꯐꯔꯤꯕ꯫ ꯂꯥꯏ ꯇꯤꯟ ꯚꯨꯠꯀ ꯃꯥꯟꯁꯤꯜꯂꯛꯇ꯭ꯔꯦꯗ ꯅꯣꯏꯁꯦ꯫" ꯂꯨꯋꯥꯡꯅ, "ꯑꯥꯏ, ꯅꯪꯗꯤ ꯅꯁꯛ ꯌꯥꯝ ꯐꯖꯩꯗꯅ, ꯈꯌꯥꯠ ꯏꯁꯥꯡ ꯁꯥꯡꯒꯩ꯫" ꯈꯌꯥꯠ ꯁꯥꯡꯕꯤ ꯃꯤꯅꯒ ꯃꯁꯛ ꯐꯖꯩ ꯍꯥꯏꯔꯛꯄ ꯑꯗꯨꯗ ꯍꯔꯥꯎꯕꯅ ꯂꯣꯏꯈ꯭ꯔꯦ꯫ ꯃꯁꯛ ꯑꯊꯤꯕꯗꯨꯒ ꯑꯗꯨꯋꯥꯏꯗ ꯐꯟ ꯐꯟ ꯍꯦꯛ ꯆꯣꯡꯏ꯫ ꯑꯃꯨꯛ ꯎ ꯋꯥ ꯃꯌꯥꯝ ꯍꯧꯔꯤꯕ ꯑꯗꯨꯗ ꯅꯞꯄꯤ, ꯑꯃꯨꯛꯅ ꯃꯊꯛꯇ ꯄꯥꯏꯈꯠꯂꯤ꯫ ꯃꯇꯧꯗꯨꯗ ꯀꯤꯔꯝꯗꯕ ꯑꯍꯨꯝꯗꯨ ꯀꯤꯕ ꯍꯧꯔꯛꯂꯦ꯫ ꯅꯥꯎꯖꯤꯡꯉꯥꯟꯕꯅ ꯄꯥꯈꯠꯂꯞ ꯇꯧꯅ, "ꯌꯥꯇꯦꯛꯄꯤ, ꯅꯃꯥꯟꯅꯕꯤꯁꯦ ꯑꯝꯇ ꯐꯥꯖꯜꯂꯨ꯫ ꯃꯥꯅꯗꯤ ꯍꯔꯥꯎꯗꯅ ꯇꯧꯖꯔꯤꯕ, ꯑꯩꯈꯣꯏꯗꯤ ꯁꯣꯝꯗ ꯑꯃꯥꯡꯕꯒ ꯂꯣꯏ ꯇꯥꯔꯛꯇꯧꯔꯦ꯫" ꯌꯥꯇꯦꯛꯄꯤ ꯃꯤꯅ ꯍꯥꯏꯔꯦ ꯁꯥꯗꯅ ꯃꯅꯥꯎꯅꯨꯄꯤꯕꯨ ꯈꯥꯝꯖꯤꯜꯂꯤ꯫ ꯈꯌꯥꯠ ꯁꯥꯡꯕꯤꯁꯨ ꯈꯔ ꯇꯞꯊꯔꯛꯇꯨꯅ, "ꯅꯪꯅ ꯅꯠꯇ꯭ꯔꯣ ꯍꯧꯖꯤꯛꯇ ꯑꯩꯕꯨ ꯐꯖꯩ ꯍꯥꯏꯈꯤꯕꯗꯣ?" ꯂꯨꯋꯥꯡ ꯀꯔꯤ ꯅꯨꯡꯒꯤ ꯍꯥꯏꯖꯔꯨꯕꯅꯣ ꯌꯧꯔꯦ꯫ ꯈꯌꯥꯠ ꯁꯥꯡꯕꯤꯅ ꯃꯔꯣꯜ ꯑꯃ ꯃꯉꯣꯟꯗ ꯑꯗꯨꯝ ꯍꯦꯛ ꯌꯦꯡꯂꯒ ꯅꯣꯛꯃꯤ ꯅꯣꯛꯃꯤ ꯂꯩ꯫ ꯗꯌꯥꯜꯅ, "ꯉꯥꯏꯈꯣꯅꯦ, ꯅꯈꯣꯏꯕꯨ ꯀꯔꯝꯕ ꯙꯥꯇꯨꯅ ꯁꯥꯔꯛꯄ ꯚꯨꯠ ꯃꯈꯜꯅꯣ?" ꯈꯌꯥꯠ ꯁꯥꯡꯕꯤꯅ, "ꯑꯍꯣ, ꯑꯩꯈꯣꯏꯁꯤꯅꯦ ꯍꯧꯖꯤꯛꯀꯥꯟꯒꯤ ꯌꯛ ꯂꯥꯎꯕꯤ ꯚꯨꯠ ꯍꯥꯏꯅꯔꯤꯗꯣ꯫" ꯂꯨꯋꯥꯡꯅ, "ꯅꯈꯣꯏꯕꯨ ꯁꯛꯇꯤꯒꯗꯨ ꯄꯥꯏꯕ꯭ꯔꯥꯅꯦ? ꯍꯩꯔꯝꯗꯧ ꯃꯥꯟꯗꯦꯅꯦ꯫ ꯄꯨꯟꯁꯤ ꯈꯣꯡꯂꯣꯏ ꯊꯤꯔꯤꯉꯩꯗ, ꯅꯠꯇ꯭ꯔꯅꯦ? ꯄꯥꯏꯔꯝꯃꯣꯏꯕ ꯁꯛꯇꯤꯒꯗꯣ꯫" ꯈꯌꯥꯠ ꯁꯥꯡꯕꯤ ꯍꯥꯏꯔꯤꯕ ꯚꯨꯠ ꯅꯨꯄꯤ ꯑꯁꯤꯗꯤ ꯃꯁꯥꯒꯤ ꯑꯣꯏꯅ ꯁꯥꯎꯒꯟꯕ꯫ ꯂꯨꯋꯥꯡꯅ ꯁꯛꯇꯤ ꯄꯥꯏꯔꯝꯃꯣꯏ ꯍꯥꯏꯔꯛꯄ ꯑꯗꯨꯗ ꯁꯥꯎꯈꯤꯗꯨꯅ, ꯃꯈꯨꯠ ꯈꯨꯠꯁꯥ ꯑꯅꯤ ꯐꯠ ꯇꯤꯡꯊꯣꯛ, ꯃꯊꯛ ꯃꯈꯥ ꯊꯛ ꯊꯛ ꯅꯣꯝꯃꯤ꯫ ꯃꯥꯅ ꯑꯗꯨꯝ ꯍꯦꯛ ꯇꯧꯔꯛꯄꯒ ꯂꯨꯋꯥꯡ ꯃꯁꯥꯗꯨ ꯃꯊꯛꯇ ꯑꯃꯨꯛ ꯄꯥꯏꯈꯠ, ꯃꯈꯥꯗ ꯑꯃꯨꯛ ꯇꯥ ꯇꯧꯏ꯫ ꯃꯇꯧꯗꯨ ꯎꯔꯕꯗ ꯄꯦꯟꯅ ꯄꯦꯟꯅ ꯅꯣꯛꯆꯩ ꯈꯌꯥꯠꯁꯥꯡꯕꯤꯗꯣ꯫ ꯃꯥꯅ ꯅꯣꯛꯄꯒꯤ ꯈꯣꯟꯖꯦꯜ ꯑꯗꯨ ꯈꯣꯟꯊꯥꯡ ꯌꯩꯅ ꯎꯃꯪ ꯑꯁꯤꯗ ꯍꯟꯖꯤꯟ ꯍꯟꯖꯤꯟ ꯇꯥꯕꯒꯨꯝ ꯇꯧꯔꯤ꯫ ꯂꯨꯋꯥꯡ ꯃꯥꯗꯤ ꯀꯝꯗꯧꯔꯤ, ꯃꯁꯥꯗꯨ ꯃꯊꯛꯇ ꯑꯃꯨꯛ ꯄꯥꯏꯈꯠ, ꯃꯈꯥꯗ ꯑꯃꯨꯛ ꯇꯥ ꯇꯧꯕꯗꯨꯗ ꯃꯁꯥꯗꯨ ꯋꯥꯕꯅ ꯌꯥꯗ꯭ꯔꯦ꯫ ꯃꯁꯝ ꯃꯅꯥ ꯏꯐꯥ ꯍꯦꯛ ꯐꯥ, ꯀꯌꯥꯗꯤ ꯌꯦꯡꯕ ꯅꯨꯡꯉꯥꯏꯔꯦ ꯃꯇꯧꯗꯣ꯫ ꯌꯥꯔꯔꯣꯏ ꯈꯟꯗꯨꯅ ꯅꯥꯎꯖꯤꯡꯉꯥꯟꯕꯅ ꯇꯞꯅ ꯍꯥꯏꯔꯛꯏ꯫ "ꯈꯌꯥꯠꯁꯥꯡꯕꯤ, ꯅꯪ ꯁꯛꯇꯤ ꯄꯥꯏ ꯍꯥꯏꯕꯗꯣ ꯑꯩꯈꯣꯏꯅ ꯈꯪꯂꯦ ꯍꯧꯖꯤꯛꯇꯤ꯫ ꯑꯗꯨꯅ ꯑꯩꯒꯤ ꯃꯔꯨꯞꯇꯣ ꯉꯥꯛꯄꯤꯔꯣ꯫" ꯈꯌꯥꯠꯁꯥꯡꯕꯤ ꯅꯥꯎꯖꯤꯡꯉꯥꯟꯕꯅꯒ ꯑꯗꯨꯝꯅ ꯍꯥꯏꯔꯛꯄꯗꯨꯗ ꯁꯥꯎꯔꯝꯕ ꯑꯗꯨ ꯏꯪꯊꯈꯤꯗꯨꯅ ꯇꯤꯡꯊꯣꯛꯂꯝꯕ ꯈꯨꯠꯁꯥ ꯑꯅꯤꯗꯨ ꯐꯠ ꯇꯥꯁꯤꯟꯈꯤ꯫ ꯃꯥꯅ ꯑꯗꯨꯝꯅ ꯍꯦꯛ ꯇꯥꯁꯤꯟꯈꯤꯕꯒ ꯂꯨꯋꯥꯡ ꯂꯩꯃꯥꯏꯗ ꯄꯣꯞ ꯇꯥꯔꯦ꯫ ꯁꯣꯔ ꯊꯕꯦꯠ ꯊꯕꯦꯠ ꯍꯣꯟꯗꯨꯅ, "ꯈꯌꯥꯠꯁꯥꯡꯕꯤ, ꯅꯪꯁꯦ ꯄꯨꯔꯥ ꯀꯩꯅꯣꯝꯅꯦ꯫" "ꯑꯩꯁꯦ ꯅꯪꯒꯤ ꯑꯣꯏꯖꯔꯣ꯫" "ꯈꯪꯉꯤꯅꯦ꯫ ꯀꯔꯤ ꯈꯨꯅꯣꯛ ꯆꯥꯅꯣꯛꯅꯣ? ꯑꯃꯒꯤ ꯈꯨꯅꯣꯛꯅ ꯃꯔꯣꯜ ꯑꯃ, ꯅꯁꯛ ꯑꯅꯤꯗꯨꯒ꯫ ꯇꯌꯥꯔ, ꯆꯠꯁꯦ꯫ ꯁ꯭ꯋꯥꯏꯗ ꯀꯨꯏꯅ ꯂꯩꯔꯗꯤ ꯐꯔꯛ ꯇꯥꯔꯛꯄ꯭ꯔꯥ ꯅꯠꯇ꯭ꯔꯒ ꯊꯋꯥꯏ ꯃꯥꯡꯕ꯭ꯔꯥ ꯁꯣꯏꯔꯣꯏ꯫" ꯇꯌꯥꯜꯅ, "ꯇꯞꯊꯧ, ꯇꯞꯊꯧ, ꯑꯩ ꯍꯥꯏꯒꯦ꯫ ꯅꯪꯅ ꯈꯔꯒ ꯀꯤꯒꯟꯕꯒ ꯑꯩꯈꯣꯏꯅ ꯉꯁꯤ ꯂꯥꯛꯂꯤꯕꯁꯦ ꯃꯣꯏꯗꯒꯤ ꯀꯔꯤꯒꯨꯝꯕ ꯈꯔ ꯁꯨꯝ ꯈꯪꯅꯤꯡꯗꯅ ꯂꯥꯛꯄꯅꯦ꯫ ꯑꯇꯩ ꯅꯠꯇꯦꯗ, ꯅꯣꯏ ꯑꯅꯤ ꯃꯐꯝ ꯑꯁꯤꯗ ꯀꯝꯗꯧꯅ ꯂꯩꯔꯝꯂꯤꯕꯅꯣ? ꯑꯩꯈꯣꯏꯅ ꯑꯁꯨꯛ ꯀꯨꯏꯅ ꯃꯐꯝ ꯑꯁꯣꯝꯗ ꯂꯥꯛꯄꯗ ꯅꯈꯣꯏꯕꯨ ꯊꯦꯡꯅꯈꯤꯕ ꯂꯩꯇꯦ꯫ ꯑꯗꯨꯒ ꯈꯨꯟꯒꯤ ꯃꯤꯌꯥꯝꯅꯁꯨ ꯅꯈꯣꯏꯕꯨ ꯊꯦꯡꯅꯩ ꯅꯠꯇ꯭ꯔꯒ ꯇꯁꯦꯡ ꯇꯁꯦꯡꯅꯃꯛ ꯂꯩ ꯍꯥꯏꯕꯒꯤ ꯊꯥꯖꯕ ꯂꯩꯇꯦ꯫ ꯁꯨꯞꯅꯇꯒꯤ ꯎ ꯋꯥ ꯅꯔꯛ ꯃꯣꯡꯁꯣꯡ ꯎꯃꯪ ꯑꯣꯏꯕꯅꯤꯅ ꯑꯉꯥꯡ ꯃꯆꯥ ꯅꯨꯄꯤ ꯑꯉꯥꯡ ꯆꯪꯗꯅꯕ ꯆꯤꯟꯍꯥꯏ ꯋꯥꯔꯤ ꯑꯣꯏꯅ ꯂꯥꯏ ꯇꯤꯟ ꯁꯥ ꯀꯩ ꯂꯩꯕ ꯍꯥꯏꯕꯗꯤ ꯑꯗꯨꯃꯛ ꯍꯥꯏꯅꯩꯀꯣ꯫ ꯃꯗꯨꯃꯛꯅ ꯁꯦꯡꯅ ꯂꯩ ꯍꯥꯏꯕꯗꯤ ꯈꯪꯅꯕ ꯅꯠꯇꯦ꯫" ꯋꯥꯗꯨ ꯇꯥꯕꯗ ꯌꯥꯇꯦꯛꯄꯤ ꯑꯃꯗꯤ ꯈꯌꯥꯠꯁꯥꯡꯕꯤ ꯃꯄꯤ ꯇꯥꯔꯛꯏ꯫ ꯌꯥꯇꯦꯛꯄꯤꯗꯤ ꯉꯔꯥꯡ ꯅꯨꯃꯤꯗꯥꯡ ꯂꯝꯕꯤꯗ ꯀꯣꯏꯆꯠ ꯀꯣꯏꯆꯠ ꯆꯠꯇꯨꯅ ꯊꯦꯡꯅꯕ ꯃꯤ ꯑꯃꯗꯅ ꯀꯦꯅꯕ ꯍꯨꯔꯥꯟꯍꯧꯕ, ꯑꯗꯨꯒ ꯇꯞꯇꯥꯏ ꯀꯦꯗꯨꯅ ꯂꯩꯕꯅꯤ꯫ ꯉꯁꯥꯏ ꯃꯈꯩ ꯀꯞꯄ ꯑꯗꯨꯗ ꯀꯦꯅꯕ ꯑꯗꯨ ꯆꯗꯨꯝ ꯆꯗꯨꯝ ꯇꯥꯔꯛꯏ꯫ ꯀꯞꯅ ꯀꯞꯅ ꯋꯥꯔꯤꯁꯨ ꯂꯤꯕ ꯍꯧꯔꯛꯏ꯫ "ꯑꯩꯈꯣꯏꯕꯨ ꯇꯥꯏꯕꯪ ꯃꯤꯑꯣꯏꯕ ꯅꯈꯣꯏꯒꯤ ꯃꯔꯛꯇ ꯂꯩꯕ ꯑꯁꯦ ꯅꯨꯡꯉꯥꯏꯔꯝꯒꯅꯤ ꯅꯤꯡꯂꯤꯕ꯭ꯔꯥ? ꯃꯤꯑꯣꯏꯕ ꯅꯈꯣꯏꯒꯤ ꯃꯔꯛꯇ ꯑꯃꯅ ꯑꯃꯕꯨ ꯌꯦꯡꯊꯤꯅꯕ, ꯌꯥꯅꯗꯕ, ꯀꯂꯛꯅꯕ ꯑꯗꯣ ꯑꯩꯈꯣꯏꯒꯤ ꯁꯪꯁꯥꯔ ꯑꯗꯨꯗꯁꯨ ꯆꯞ ꯆꯥꯅ ꯂꯩ꯫ ꯑꯩꯈꯣꯏꯅ ꯊꯋꯥꯏ ꯑꯣꯏꯕꯅ ꯅꯈꯣꯏꯅ ꯑꯀꯤꯕꯔꯣꯝꯗ ꯂꯥꯏꯅꯤ, ꯚꯨꯠꯅꯤ ꯍꯥꯏꯗꯨꯅ ꯃꯤꯡꯊꯣꯟꯕꯤꯈꯤꯕꯅꯤ꯫ ꯀꯔꯤꯒꯤꯗꯤ ꯄꯥꯝꯂꯣꯏ ꯃꯤꯑꯣꯏ ꯃꯄꯣꯛ? ꯑꯩꯈꯣꯏꯁꯨ ꯅꯈꯣꯏꯒꯨꯝ ꯃꯤꯑꯣꯏ ꯄꯣꯛ ꯑꯣꯏꯅ ꯄꯣꯛꯇꯨꯅ ꯇꯥꯏꯕꯪꯒꯤ ꯀꯨꯝꯍꯩ ꯌꯥꯎꯅꯤꯡꯉꯤ꯫ ꯑꯋꯥ ꯅꯨꯡꯉꯥꯏ ꯁꯔꯨꯛ ꯌꯥꯅꯤꯡꯉꯤ꯫ ꯉꯥꯏꯈꯣꯁꯤ ꯑꯃꯨꯛꯇ, ꯅꯪꯒꯤ ꯍꯤꯡꯕ ꯁꯤꯕꯒꯤ ꯋꯥꯔꯤꯗꯣ ꯑꯩꯈꯣꯏꯅ ꯇꯥꯅꯤꯡꯕꯗꯤ ꯅꯪ ꯁꯤꯗ ꯃꯇꯧ ꯀꯔꯝꯅ ꯂꯩꯔꯤꯕꯅꯣ ꯍꯥꯏꯕꯁꯤꯅꯤ꯫ ꯌꯥꯇꯦꯛꯄꯤ ꯍꯧꯈꯤꯕ ꯋꯥꯔꯤꯁꯤꯡꯅ ꯇꯞꯅ ꯁꯝꯂꯞꯅ ꯑꯃꯨꯛ ꯈꯪꯍꯜꯂꯛꯏ꯫ ꯂꯥꯏ ꯇꯤꯟ ꯚꯨꯠ, ꯑꯀꯤ ꯑꯀꯤꯕ ꯖꯤꯕ ꯀꯌꯥ ꯂꯩꯕ ꯈꯨꯟ ꯑꯃ ꯂꯩꯔꯝꯃꯤ꯫ ꯈꯨꯟ ꯑꯗꯨꯒꯤ ꯃꯃꯤꯡꯅ ꯍꯩꯀꯣꯜ ꯍꯥꯏꯅ ꯃꯤꯡꯊꯣꯜꯂꯤ꯫ ꯍꯥꯏꯔꯤꯕ ꯃꯐꯝ ꯑꯁꯤ ꯇꯥꯏꯕꯪ ꯃꯤꯑꯣꯏꯕ ꯑꯃꯠꯇ ꯂꯩꯇꯦ꯫ ꯁꯨꯞꯅꯇꯒꯤ ꯂꯥꯏ ꯇꯤꯟ ꯚꯨꯠ, ꯑꯀꯤ ꯑꯀꯤꯕ ꯁꯛꯇꯝ ꯀꯌꯥ, ꯍꯦꯛ ꯎꯕꯒ ꯑꯉꯛꯄ ꯐꯪꯂꯕ ꯖꯤꯕ ꯀꯌꯥ ꯑꯃꯒꯤ ꯃꯐꯝꯅꯤ꯫ ꯃꯈꯣꯏꯒꯤ ꯃꯔꯛꯇꯁꯨ ꯑꯃꯅ ꯑꯃꯕꯨ ꯌꯥꯅꯤꯡꯗꯕ, ꯌꯦꯡꯊꯤꯅꯕ ꯃꯌꯥꯝ ꯑꯃ ꯂꯩ꯫ ꯌꯥꯇꯦꯛꯄꯤꯒꯤ ꯃꯄꯥꯅ ꯂꯥꯏꯅꯤ, ꯑꯗꯨꯒ ꯃꯃꯥꯅ ꯑꯀꯤꯕ ꯐꯪꯂꯕ ꯖꯤꯕ ꯑꯃꯈꯛꯅꯤ꯫ ꯖꯤꯕ ꯑꯗꯨꯒꯤ ꯃꯃꯤꯡꯅ ꯊꯃꯥꯏꯕꯤ ꯀꯧꯏ꯫ ꯈꯨꯟ ꯑꯗꯨꯒꯤ ꯆꯠꯅꯕꯤ ꯑꯣꯏꯅ ꯖꯥꯠ ꯃꯥꯟꯅꯗꯕ ꯃꯁꯦꯟ ꯂꯧꯅ ꯂꯩꯅꯕ ꯌꯥꯗꯦ ꯍꯥꯏꯕ ꯑꯀꯟꯕ ꯋꯥꯐꯝ ꯂꯩ꯫ ꯑꯀꯟꯕ ꯋꯥꯐꯝ ꯑꯗꯨꯒꯤ ꯄꯟꯂꯥꯅ ꯃꯃꯥ ꯃꯄꯥ ꯑꯅꯤꯅ ꯖꯥꯠ ꯃꯥꯟꯅꯗꯅ ꯂꯧꯅ ꯂꯩꯅꯈꯤꯕꯅꯤ꯫ ꯃꯈꯣꯏꯅ ꯑꯗꯨꯝꯅ ꯇꯧꯔꯛꯂꯕꯗ ꯊꯥꯏꯅꯗꯒꯤ ꯆꯠꯅꯗꯨꯅ ꯂꯥꯛꯂꯕ ꯖꯥꯠ ꯃꯥꯟꯅꯗꯕ ꯃꯁꯦꯟ ꯂꯧꯅ ꯂꯩꯅꯔꯝꯗꯕ ꯑꯗꯣ ꯍꯧꯖꯤꯛꯇꯤ ꯀꯅꯥꯅꯁꯨ ꯂꯨꯝꯅ ꯂꯧꯅꯗꯦ꯫ ꯃꯥꯒꯤ ꯃꯥꯒꯤ ꯑꯄꯥꯝꯕ, ꯖꯥꯠ ꯇꯣꯉꯥꯜꯂꯕꯁꯨ ꯑꯄꯥꯝ ꯑꯄꯥꯝꯕ ꯈꯜꯂꯒ ꯂꯧꯅ ꯂꯩꯅꯕ ꯍꯧꯅꯔꯛꯈꯤꯕꯅꯤ꯫ ꯃꯔꯝ ꯑꯁꯤꯗꯒꯤ ꯍꯩꯀꯣꯜꯒꯤ ꯅꯤꯡꯊꯧ ꯑꯣꯏꯔꯤꯕ ꯂꯥꯏ ꯑꯗꯨꯅ ꯌꯥꯇꯦꯛꯄꯤꯒꯤ ꯃꯃꯥ ꯃꯄꯥ ꯑꯅꯤꯕꯨ ꯗꯟꯗꯤ ꯑꯣꯏꯅ ꯃꯐꯝ ꯑꯁꯤꯗ ꯊꯝꯂꯛꯄꯅꯤ꯫ ꯃꯇꯝꯒꯤ ꯃꯇꯨꯡ ꯏꯟꯅ ꯃꯃꯥ ꯃꯄꯥ ꯑꯅꯤꯗꯤ ꯗꯟꯗꯤꯒꯤ ꯃꯇꯝ ꯂꯣꯏꯗꯨꯅ ꯃꯈꯣꯏꯒꯤ ꯍꯩꯀꯣꯜ ꯑꯗꯨꯗ ꯍꯟꯈ꯭ꯔꯦ꯫ ꯑꯗꯨꯕꯨ ꯃꯈꯣꯏꯒꯤ ꯃꯆꯥ ꯑꯣꯏꯔꯤꯕꯤ ꯊꯋꯥꯏ ꯑꯅꯤ ꯑꯁꯤꯗ ꯃꯐꯝ ꯑꯗꯨꯗ ꯆꯪꯅꯕ ꯌꯥꯌꯣꯏꯕ ꯈꯨꯗꯣꯞ ꯑꯃ ꯂꯩꯇꯕꯅ ꯃꯐꯝ ꯑꯁꯤꯗ ꯑꯗꯨꯃꯛ ꯂꯩꯍꯧꯔꯤꯕꯅꯤ꯫" ꯋꯥꯔꯤꯁꯤꯡ ꯑꯁꯤꯕꯨ ꯇꯥꯔꯕꯗ ꯃꯇꯥꯎꯁꯤꯡꯗꯨ ꯅꯨꯡꯉꯥꯏꯇꯕ ꯄꯣꯛꯂꯦ꯫ ꯅꯥꯎꯖꯤꯡꯉꯥꯟꯕꯅ ꯍꯥꯏꯔꯛꯏ, "ꯅꯈꯣꯏꯒꯤ ꯍꯩꯀꯣꯜ ꯈꯨꯟ ꯑꯗꯨꯕꯨ ꯃꯐꯝ ꯑꯁꯤꯗꯒꯤ ꯀꯌꯥꯃꯨꯛ ꯌꯥꯝꯅ ꯂꯥꯞꯄꯒꯦ? ꯃꯐꯝ ꯑꯗꯨꯗ ꯅꯈꯣꯏ ꯑꯅꯤ ꯍꯟꯕ ꯌꯥꯕꯒꯤ ꯎꯄꯥꯏ ꯂꯩꯇ꯭ꯔꯕ꯭ꯔꯥ?" "ꯌꯥꯒꯅꯤ, ꯀꯔꯤꯒꯤꯗꯤ ꯌꯥꯔꯣꯏ? ꯃꯐꯝ ꯑꯗꯨꯗ ꯆꯪꯒꯦ ꯍꯥꯏꯔꯕꯗꯤ ꯌꯥꯌꯣꯏꯕ ꯈꯨꯗꯣꯞ ꯑꯃ ꯆꯪꯏ꯫ ꯃꯗꯨꯕꯨ ꯐꯪꯗꯕꯅ ꯏꯆꯤꯟ ꯏꯅꯥꯎ ꯃꯐꯝ ꯑꯁꯤꯗ ꯄꯦꯟꯊꯣꯛꯅ ꯂꯩꯔꯤꯕꯅꯤ꯫" "ꯅꯈꯣꯏꯕꯨ ꯂꯥꯏ ꯅꯠꯇꯕ꯭ꯔꯥ? ꯂꯥꯏꯅꯕꯨ ꯀꯔꯤ ꯈꯪꯗꯕ ꯂꯩꯕꯅꯣ?" ꯌꯥꯇꯦꯛꯄꯤ ꯅꯣꯛꯃꯤ ꯅꯣꯛꯃꯤ ꯇꯧꯅ, "ꯊꯋꯥꯏ ꯑꯩꯈꯣꯏꯗꯒꯤꯗꯤ ꯃꯤꯑꯣꯏꯕ ꯅꯈꯣꯏꯅ ꯍꯦꯟꯅ ꯄꯥꯡꯒꯜ ꯀꯜꯂꯤꯕ ꯑꯁꯤꯗꯤ, ꯂꯧꯁꯤꯡ ꯍꯦꯜꯂꯤꯕ ꯑꯁꯤꯗꯤ꯫ ꯉꯁꯤ ꯐꯥꯎꯕ ꯑꯩꯈꯣꯏꯅ ꯃꯐꯝ ꯑꯁꯤꯗ ꯂꯩꯔꯛꯄꯗ ꯀꯅꯥ ꯑꯃꯗ ꯀꯤꯍꯟ ꯈꯪꯍꯟꯕꯁꯨ ꯇꯧꯔꯨꯗꯦ꯫ ꯉꯁꯤꯒꯨꯝ ꯋꯥꯔꯤ ꯁꯥꯔꯨꯕꯁꯨ ꯂꯩꯇꯦ꯫ ꯃꯇꯦꯡ ꯅꯤꯖꯒꯦ ꯈꯟ ꯃꯈꯣꯏꯒꯤ ꯃꯥꯡꯗ ꯊꯣꯛꯂꯨꯔꯕꯁꯨ, ꯏꯆꯤꯟ ꯏꯅꯥꯎꯒꯤ ꯑꯀꯤꯕ ꯐꯪꯂꯕ ꯁꯛꯇꯝ ꯑꯁꯤꯅ ꯃꯔꯝ ꯑꯣꯏ ꯃꯥꯏ ꯂꯩꯗꯨꯅ ꯆꯦꯟꯈꯤꯕ ꯉꯥꯛꯇꯅꯤ꯫ ꯃꯈꯣꯏꯅ ꯑꯩꯈꯣꯏ ꯑꯅꯤꯕꯨ ꯀꯤꯔꯕꯅꯤꯅ ꯑꯇꯣꯞꯄ ꯀꯅꯥ ꯑꯃꯗ ꯑꯩꯈꯣꯏ ꯑꯅꯤ ꯂꯩ ꯍꯥꯏꯕ ꯈꯪꯍꯟꯗꯅꯕ ꯃꯈꯣꯏꯕꯨ ꯎꯈꯤꯕ ꯃꯃꯤ ꯑꯗꯣ ꯃꯈꯣꯏꯒꯤ ꯋꯥꯈꯜꯗꯒꯤ ꯆꯤꯡꯊꯣꯛꯄꯅꯤ꯫ ꯅꯈꯣꯏꯅꯗꯤ ꯑꯩꯍꯥꯛꯄꯨ ꯎꯕꯗ ꯆꯦꯟꯈꯤꯗꯦ꯫ ꯃꯔꯝ ꯑꯁꯤꯅ ꯅꯈꯣꯏꯗꯒꯤ ꯃꯇꯦꯡ ꯑꯃꯠꯇ ꯅꯤꯖꯒꯦ꯫ ꯅꯈꯣꯏꯅ ꯄꯥꯝꯕ ꯄꯣꯠꯁꯛ ꯑꯩꯍꯥꯛꯅ ꯄꯤꯒꯦ꯫" "ꯀꯔꯤ ꯃꯇꯦꯡ?" ꯍꯟꯗꯛꯃꯨꯛꯇꯤ ꯈꯌꯥꯠꯁꯥꯡꯕꯤꯅ, "ꯌꯦꯡꯉꯨ, ꯑꯊꯥꯞꯄꯗ ꯎꯔꯤꯕ ꯆꯤꯡꯁꯥꯡ ꯄꯔꯦꯡ ꯑꯁꯤ, ꯆꯤꯡꯁꯥꯡ ꯑꯁꯤꯒꯤ ꯆꯤꯡꯗꯣꯜꯗ ꯃꯉꯥꯅ ꯌꯣꯝꯂꯕ ꯑꯩꯈꯣꯏꯒꯤ ꯈꯨꯟꯒ ꯃꯤꯡꯂꯦꯟ ꯃꯥꯟꯅꯕ ꯍꯩꯀꯣꯜ ꯀꯧꯕ ꯎꯄꯥꯜ ꯑꯃ ꯍꯧꯔꯝꯒꯅꯤ꯫ ꯎꯄꯥꯜ ꯑꯗꯣ ꯃꯤꯔꯣꯟ ꯈꯪꯕꯅꯤ꯫ ꯃꯥꯒꯤ ꯑꯄꯥꯝꯕ ꯄꯣꯠꯁꯛ ꯑꯃ ꯍꯪꯂꯕ ꯃꯇꯨꯡ, ꯃꯥꯒꯤ ꯅꯤꯡꯕ ꯊꯨꯡꯂꯦ ꯍꯥꯏꯔꯕꯀꯥꯟ, ꯅꯈꯣꯏꯅ ꯌꯥꯌꯣꯏꯕ ꯈꯨꯗꯣꯞ ꯑꯗꯣ ꯂꯧꯕꯤꯔꯛꯎ꯫" ꯅꯥꯎꯖꯤꯡꯉꯥꯟꯕꯅ, "ꯆꯤꯡꯗꯣꯜ ꯑꯁꯤꯗꯤ ꯊꯥꯕꯨꯝ ꯑꯃ ꯆꯠꯂꯕ ꯐꯥꯎꯕ ꯌꯧꯕ ꯉꯝꯒꯅꯤ ꯊꯥꯖꯗꯦ꯫" ꯈꯌꯥꯠꯁꯥꯡꯕꯤ ꯈꯖꯤꯛ ꯅꯣꯛꯂꯒ, "ꯃꯗꯨꯒꯤ ꯅꯈꯣꯏꯅ ꯋꯥꯔꯨꯒꯅꯨ꯫ ꯑꯩꯍꯥꯛꯀꯤ ꯁꯛꯇꯤꯅ ꯅꯈꯣꯏꯕꯨ ꯃꯤꯀꯨꯞ ꯑꯃꯗ ꯌꯧꯍꯟꯕ ꯉꯝꯃꯤ꯫ ꯃꯁꯤꯗꯤ ꯑꯔꯥꯏꯕꯅꯤ꯫ ꯅꯈꯣꯏꯕꯨ ꯑꯩꯈꯣꯏꯒꯤ ꯃꯇꯦꯡ ꯄꯥꯡꯒꯦ ꯅꯤꯡꯂꯤꯕ꯭ꯔꯥ? ꯃꯤꯁꯛ ꯑꯍꯨꯝ ꯆꯠꯇ꯭ꯔꯕꯗꯤ ꯀꯩꯗꯧꯅꯨꯡꯗ ꯎꯄꯥꯜ ꯑꯗꯣ ꯊꯤꯕ ꯐꯪꯂꯣꯏ꯫ ꯋꯥꯍꯪ ꯑꯗꯨ ꯁꯣꯏꯗꯅ ꯍꯪꯂꯛꯀꯅꯤ ꯈꯪꯕꯅꯤ ꯅꯥꯎꯖꯤꯡꯉꯥꯟꯕ ꯃꯥꯅ꯫ ꯗꯌꯥꯜꯗꯤ ꯀꯔꯤꯁꯨ ꯍꯥꯏꯔꯛꯂꯣꯏ, ꯑꯗꯨꯕꯨ ꯃꯤ ꯈꯔ ꯂꯨꯕ ꯀꯤꯒꯟꯕ ꯂꯨꯋꯥꯡꯗꯤ ꯌꯥꯔꯛꯀꯅꯤ ꯌꯥꯔꯛꯑꯣꯏ ꯈꯪꯗꯦ꯫ ꯑꯗꯨꯕꯨ ꯑꯃꯨꯛꯇꯪꯗꯤ ꯍꯪꯒꯦ ꯈꯟ ꯍꯥꯏꯔꯛꯏ꯫ ꯗꯌꯥꯜ, ꯂꯨꯋꯥꯡ, ꯅꯈꯣꯏ ꯑꯅꯤ ꯀꯔꯤ ꯈꯜꯂꯤꯕ? ꯗꯌꯥꯜꯅ, ꯂꯨꯋꯥꯡ, ꯌꯦꯡꯉꯨ, ꯃꯈꯣꯏꯁꯨ ꯑꯩꯈꯣꯏꯒꯤ ꯏꯆꯟꯒꯨꯝꯕꯅꯤ꯫ ꯊꯋꯥꯏ ꯄꯥꯟꯗꯕ ꯖꯤꯕ ꯑꯃꯠꯇ ꯂꯩꯇꯕꯅꯤ꯫ ꯃꯈꯣꯏꯁꯨ ꯊꯋꯥꯏ ꯄꯥꯟꯕꯅꯤ, ꯁꯛꯁꯨ ꯈꯦꯠꯅꯕ ꯈꯛꯇꯅꯤ꯫ ꯑꯩꯗꯤ ꯃꯍꯥꯛꯀꯤ ꯃꯇꯦꯡ ꯄꯥꯡꯂꯒꯦ ꯈꯜꯂꯤ꯫ ꯅꯪꯅ ꯀꯔꯤ ꯈꯜꯂꯤꯕ? ꯂꯨꯋꯥꯡꯁꯨ ꯋꯥꯈꯜ ꯃꯨꯟꯅ ꯈꯟꯊꯔꯕ ꯃꯇꯨꯡ ꯀꯔꯤ ꯈꯜꯂꯨꯔꯕꯅꯣ ꯌꯥꯊꯣꯔꯛꯂꯦ꯫ ꯃꯈꯣꯏꯅ ꯑꯗꯨꯝꯅ ꯌꯥꯕꯤꯔꯛꯂꯕꯗ ꯃꯆꯤꯟ ꯃꯅꯥꯎ ꯑꯁꯤꯁꯨ ꯍꯔꯥꯎꯕꯅ ꯂꯣꯏꯔꯦ꯫ ꯈꯌꯥꯠ ꯁꯥꯡꯕꯤꯅ ꯍꯥꯏꯕꯒꯤ ꯃꯇꯨꯡ ꯏꯟꯅ ꯃꯈꯣꯏꯅ ꯃꯐꯝ ꯑꯗꯨꯗ ꯆꯠꯄ ꯃꯇꯝꯗ ꯅꯨꯃꯤꯠ ꯃꯁꯤꯡ ꯈꯪꯗ ꯆꯪꯈ꯭ꯔꯕꯁꯨ, ꯃꯐꯝ ꯑꯁꯤꯗ ꯑꯃꯨꯛ ꯍꯜꯂꯛꯄꯗꯗꯤ ꯃꯈꯣꯏꯅ ꯆꯠꯈꯤꯕ ꯃꯇꯝ ꯑꯁꯤꯗ ꯑꯗꯨꯃꯛ ꯍꯜꯂꯛꯀꯅꯤ ꯍꯥꯏꯔꯤ꯫ ꯃꯁꯤꯅꯁꯨ ꯍꯦꯟꯅ ꯅꯨꯡꯉꯥꯏꯕ ꯑꯣꯏꯈ꯭ꯔꯦ꯫ ꯉꯥꯏꯍꯥꯛꯀꯤ ꯇꯨꯡ ꯈꯌꯥꯠ ꯁꯥꯡꯕꯤꯒꯤ ꯁꯛꯇꯤꯅ ꯃꯤꯀꯨꯞꯇ ꯍꯩꯀꯣꯜ ꯌꯧꯔꯛꯂꯦ꯫ ꯇꯝꯄꯥꯛꯇꯒꯤ ꯌꯦꯡꯂꯛꯄꯗ ꯏꯆꯝ ꯆꯝꯕ ꯆꯤꯡꯁꯥꯡ ꯄꯔꯦꯡ ꯑꯃ ꯑꯣꯏꯅ ꯃꯥꯜꯂꯕꯁꯨ, ꯃꯐꯝ ꯑꯁꯤ ꯌꯧꯁꯤꯜꯂꯛꯄꯗꯗꯤ ꯑꯣꯟꯊꯣꯛꯄ ꯐꯤꯕꯝ ꯑꯃꯗ ꯂꯩꯔꯝꯃꯤ꯫ ꯐꯖꯔꯕ ꯎꯄꯥꯜ ꯋꯥꯄꯥꯜ ꯄꯤꯛ ꯆꯣꯟꯅ ꯄꯥꯛꯇꯛꯅꯅ ꯃꯑꯣꯡ ꯇꯥꯅ ꯍꯧꯔꯝꯂꯦ꯫ ꯐꯖꯔꯕ ꯀꯨꯔꯥꯛ ꯀꯌꯥ ꯑꯃꯁꯨ ꯂꯩꯁꯤꯡꯒꯤ ꯃꯊꯛꯇ ꯀꯣꯏꯄꯥꯏ ꯀꯣꯏꯄꯥꯏ ꯄꯥꯏꯗꯨꯅ ꯁꯥꯟꯅꯔꯤ꯫ ꯎꯍꯩ ꯋꯥꯍꯩ ꯀꯌꯥ ꯑꯃꯁꯨ ꯄꯥꯛ ꯁꯟꯅ ꯍꯧꯔꯤ꯫ ꯑꯁꯨꯛ ꯐꯖꯕ ꯅꯤꯡꯊꯤꯕ ꯃꯐꯝ ꯑꯁꯦ ꯂꯩꯔꯝꯒꯅꯤ ꯅꯤꯡꯂꯨꯗꯦ꯫ ꯉꯛꯄꯗꯒꯤ ꯉꯛꯂꯕ ꯇꯌꯥꯜ, ꯂꯨꯋꯥꯡ ꯃꯈꯣꯏ ꯑꯅꯤꯗꯤ ꯑꯃꯅ ꯑꯃꯗ ꯃꯨꯟꯅ ꯃꯨꯟꯅ ꯌꯦꯡꯅꯗꯨꯅ ꯂꯩ꯫ ꯅꯥꯎꯖꯤꯡ ꯉꯥꯟꯕ ꯃꯥꯗꯤ ꯃꯐꯝ ꯑꯁꯦ ꯍꯥꯟꯅꯅ ꯃꯃꯥꯡꯗ ꯂꯥꯛꯈ꯭ꯔꯕꯒꯨꯝ ꯋꯥꯈꯜꯗ ꯏꯇꯠ ꯇꯠꯇꯅ ꯐꯥꯎꯔꯛꯏ꯫ ꯅꯤꯡꯁꯤꯡꯕ ꯊꯣꯛꯄ꯭ꯔꯥ ꯍꯟꯖꯤꯟ ꯍꯟꯖꯤꯟ ꯋꯥꯈꯜ ꯇꯧꯏ꯫ ꯑꯗꯨꯕꯨ ꯃꯥ ꯅꯤꯡꯁꯤꯡꯕ ꯑꯃ ꯊꯣꯛꯇ꯭ꯔꯦ꯫ ꯂꯨꯋꯥꯡꯅ, "ꯅꯠꯇꯦ, ꯁꯤꯕꯨ ꯁꯣꯔꯥꯔꯦꯜ ꯒꯥꯏꯗꯨ ꯑꯣꯏꯔꯖꯥꯠꯂꯣ? ꯃꯣꯏ ꯃꯆꯤꯟ ꯃꯅꯥꯎꯗꯨꯅ ꯅꯝꯊꯥꯛ ꯇꯧꯔꯒ ꯍꯤꯡꯅ ꯍꯤꯡꯅ ꯁꯣꯔꯥꯔꯦꯜ ꯒꯥꯏꯗꯣ ꯌꯧꯔꯍꯜꯂꯛꯑꯖꯥꯠꯂꯣ? ꯐꯔꯛ ꯑꯃ ꯇꯥꯗ꯭ꯔꯣ ꯁꯤꯗꯤ?" ꯇꯌꯥꯜ ꯈꯣꯟ ꯈꯖꯤꯛ ꯇꯞꯊꯔꯒ, "ꯅꯪꯒꯤ ꯋꯥꯆꯣꯏꯗꯣ ꯑꯝꯇ ꯉꯥꯏꯈꯣ꯫ ꯈꯌꯥꯠ ꯁꯥꯡꯕꯤꯅ ꯍꯥꯏꯕꯗꯣ ꯃꯉꯥꯜꯅ ꯌꯣꯝꯂꯕ ꯎꯄꯥꯜ ꯍꯥꯏꯕꯅꯦ꯫ ꯑꯗꯨꯕꯨ ꯃꯐꯝ ꯑꯁꯤꯗ ꯂꯩꯔꯤꯕ ꯄꯣꯠꯁꯛ, ꯍꯧꯔꯤ ꯄꯥꯜꯂꯤꯕ ꯃꯌꯥꯝ ꯑꯁꯤꯗꯤ ꯃꯉꯥꯜꯅ ꯌꯣꯝꯂꯕ ꯉꯥꯛꯇꯅꯤ꯫ ꯃꯁꯤꯗꯤ ꯑꯩꯈꯣꯏꯅ ꯀꯔꯝꯅ ꯊꯤꯒꯅꯤ?" ꯋꯥꯈꯜ ꯂꯧꯁꯤꯡ ꯀꯔꯥ ꯑꯃ ꯍꯦꯟꯅ ꯂꯩꯕ ꯅꯥꯎꯖꯤꯡ ꯉꯥꯟꯕꯗꯣ ꯑꯀꯣꯏꯕ ꯑꯁꯤꯗ ꯅꯥꯛ ꯌꯦꯠ ꯂꯩꯗꯨꯅ ꯀꯣꯏ ꯀꯣꯏꯗꯨꯅ ꯌꯦꯡꯉꯤ꯫ ꯃꯐꯝ ꯑꯁꯤꯗ ꯂꯩꯔꯤꯕ ꯄꯣꯠꯁꯛ, ꯍꯧꯔꯤ ꯄꯥꯜꯂꯤꯕ ꯈꯨꯗꯤꯡ ꯍꯦꯛ ꯌꯦꯡꯕꯗ ꯄꯨꯛꯅꯤꯡ ꯋꯥꯈꯜꯗ ꯁꯥꯟꯇꯤ ꯄꯤꯕꯒꯨꯝ ꯐꯥꯎꯍꯜꯂꯤ꯫ ꯍꯩꯀꯣꯜ ꯍꯥꯏꯔꯤꯕ ꯎꯄꯥꯜ ꯑꯗꯣ ꯃꯥꯅ ꯍꯥꯟꯅꯗꯒꯤ ꯃꯁꯛ ꯂꯩꯐꯝ ꯈꯪꯕꯒꯨꯝ ꯃꯥꯏꯀꯩ ꯑꯃꯗ ꯆꯨꯝꯗ꯭ꯔꯤꯡ ꯌꯦꯡꯗꯨꯅ ꯂꯩ꯫ ꯑꯗꯨꯒ ꯇꯞꯅ ꯍꯥꯏꯔꯛꯏ, "ꯁꯨꯃꯥꯏ ꯇꯧꯔꯁꯤ꯫ ꯃꯥꯏꯀꯩ ꯑꯃꯗ ꯄꯨꯂꯞ ꯆꯠꯂꯕꯗꯤ ꯊꯤꯕ ꯋꯥꯔꯅꯤ꯫ ꯑꯗꯨꯅ ꯑꯩꯈꯣꯏ ꯑꯍꯨꯝ ꯃꯥꯏꯀꯩ ꯑꯃꯃꯝꯗ ꯆꯠꯂꯁꯤ꯫ ꯗꯌꯥꯜ, ꯅꯪ ꯑꯁꯣꯝꯗ ꯆꯠꯂꯣ꯫ ꯂꯨꯋꯥꯡ, ꯅꯪꯅ ꯈꯥ ꯊꯪꯕ ꯁꯣꯝꯗ ꯆꯠꯂꯣ꯫ ꯑꯗꯨꯒ ꯑꯩꯅ ꯃꯥꯏꯀꯩ ꯑꯁꯣꯝꯗ ꯆꯠꯂꯒꯦ꯫" ꯅꯥꯎꯖꯤꯡꯉꯥꯟꯕꯅ ꯍꯥꯏꯕꯒꯤ ꯃꯇꯨꯡ ꯏꯟꯅ ꯃꯥꯏꯀꯩ ꯐꯥꯡꯅꯔꯛꯂꯦ꯫ ꯃꯍꯩ ꯃꯍꯩ ꯍꯩꯀꯣꯜ ꯍꯥꯏꯔꯤꯕ ꯎꯄꯥꯜ ꯑꯗꯣ ꯐꯪꯅꯕ ꯊꯤ꯫ ꯊꯤꯕ ꯌꯥꯕ ꯊꯤꯔꯕꯁꯨ ꯐꯪꯕ ꯀꯧꯕꯗꯤ ꯂꯩꯇꯦ꯫ ꯑꯃꯔꯣꯝꯗ ꯎꯄꯥꯜ ꯑꯗꯨ ꯃꯈꯣꯏꯅ ꯃꯁꯛ ꯈꯪꯕꯁꯨ ꯅꯠꯇꯦ꯫ ꯗꯌꯥꯜꯅ ꯆꯠꯂꯤꯕ ꯃꯥꯏꯀꯩ ꯑꯁꯣꯝꯗꯅ ꯎꯍꯩ ꯋꯥꯍꯩ ꯃꯔꯥꯡ ꯀꯥꯏꯅ ꯍꯧꯕ ꯃꯐꯝ ꯑꯃ ꯑꯣꯏꯅ ꯇꯧꯏ꯫ ꯑꯗꯨꯒ ꯂꯨꯋꯥꯡꯅ ꯆꯠꯂꯤꯕ ꯃꯥꯏꯀꯩ ꯑꯁꯣꯝꯗꯅ ꯐꯖꯔꯕ ꯂꯩꯔꯥꯡ ꯀꯌꯥ ꯑꯃ ꯍꯧꯏ꯫ ꯃꯈꯣꯏ ꯑꯅꯤꯒꯤ ꯇꯥꯏꯑꯣꯟꯅꯕꯗ ꯅꯥꯎꯖꯤꯡꯉꯥꯟꯕ ꯃꯥꯅ ꯆꯠꯂꯤꯕ ꯃꯥꯏꯀꯩ ꯑꯁꯤꯗꯗꯤ ꯑꯀꯤꯕꯅ ꯌꯣꯝꯂꯕ, ꯍꯦꯛ ꯌꯦꯡꯕꯗ ꯊꯨꯛ ꯂꯥꯎꯕ ꯐꯥꯎꯕ ꯖꯤꯕ ꯀꯌꯥ ꯑꯃ ꯂꯩꯕ ꯃꯐꯝ ꯑꯣꯏꯔꯝꯃꯤ꯫ ꯃꯁꯥꯒꯤ ꯑꯣꯏꯅ ꯀꯤꯒꯟꯗꯕ ꯊꯧꯅꯥ ꯂꯩꯕ ꯅꯨꯄꯥꯅꯤ ꯅꯥꯎꯖꯤꯡꯉꯥꯟꯕ꯫ ꯑꯗꯨꯃꯛꯅ ꯍꯟꯕ ꯂꯩꯇ ꯑꯁꯨꯝ ꯑꯁꯨꯝ ꯆꯪꯁꯤꯜꯂꯛꯏ꯫ ꯈꯣꯡꯊꯥꯡ ꯆꯞ ꯂꯦꯞꯄꯤ꯫ ꯃꯃꯥꯡꯗ ꯎꯔꯤꯕ ꯃꯃꯤ ꯑꯗꯨ ꯀꯔꯤꯅꯣ ꯈꯪꯅꯕ ꯌꯥꯝꯅ ꯃꯨꯟꯅ ꯌꯦꯡꯏ꯫ ꯂꯥꯏꯑꯣꯡ ꯈꯪꯗꯕ ꯂꯥꯏꯅꯥ ꯑꯃ ꯅꯥꯗꯨꯅ ꯂꯩꯈꯤꯗ꯭ꯔꯕ ꯃꯌꯥꯝꯕꯨꯡꯒꯤ ꯁꯛꯇꯝꯗꯨ ꯎꯕꯗ ꯈꯣꯡꯊꯥꯡ ꯂꯦꯞꯈꯤꯕꯅꯤ꯫ "ꯗꯥꯆꯧ!" ꯈꯨꯝꯂꯛꯄ ꯇꯧꯗꯦ ꯃꯃꯤ ꯑꯗꯣ꯫ ꯅꯥꯎꯖꯤꯡꯉꯥꯟꯕ ꯃꯥꯕꯨ ꯅꯨꯡꯁꯤꯅ ꯌꯦꯡꯕꯒꯨꯝ ꯇꯧꯔꯤ꯫ ꯑꯃꯨꯛ ꯍꯟꯅ ꯀꯧꯏ ꯅꯥꯎꯖꯤꯡꯉꯥꯟꯕ ꯃꯌꯥꯝꯕꯕꯨ꯫ "ꯗꯥꯆꯧ!" "ꯏꯌꯥꯝꯕꯒꯤ ꯉꯥꯟꯕ, ꯅꯪꯕꯨ ꯋꯥꯔꯕ꯭ꯔꯥ?" ꯅꯥꯎꯖꯤꯡꯉꯥꯟꯕ ꯒ꯭ꯌꯥꯟ ꯇꯥꯕ ꯉꯝꯗ ꯃꯌꯥꯝꯕꯗ ꯑꯗꯨꯃꯛ ꯌꯦꯡꯗꯨꯅ ꯂꯩ꯫ "ꯂꯥꯛꯑꯣ, ꯇꯥꯆꯧ ꯅꯪꯒꯤ ꯂꯝꯕꯤ ꯇꯥꯛꯄꯤꯒꯦ꯫ ꯑꯩꯒꯤ ꯇꯨꯡ ꯏꯜꯂꯣ꯫" ꯃꯃꯤ ꯁꯥꯃꯤ ꯃꯌꯥꯝꯕꯅ ꯃꯥꯡꯗ ꯆꯠꯂꯤꯕ ꯑꯗꯨ ꯌꯦꯡꯅ ꯌꯦꯡꯅ ꯃꯥꯁꯨ ꯇꯨꯡ ꯏꯜꯂꯛꯏ꯫ ꯊꯃꯣꯏ ꯑꯗꯨꯗꯤ ꯅꯤꯛ ꯅꯤꯛ ꯂꯥꯎꯔꯕꯅꯤ꯫ ꯀꯟꯕ ꯉꯝꯗ ꯊꯋꯥꯏ ꯃꯥꯡꯈ꯭ꯔꯕ ꯃꯌꯥꯝꯕꯅ ꯃꯤꯠꯃꯥꯡꯗ ꯂꯦꯞꯇꯨꯅ ꯃꯥꯒꯤ ꯋꯥꯔꯕ ꯃꯇꯝꯗ ꯃꯥꯕꯨ ꯂꯝꯖꯤꯡꯕꯤꯒꯦ ꯍꯥꯏꯗꯨꯅ ꯊꯣꯛꯂꯛꯄꯗ ꯃꯅꯥꯎ ꯑꯣꯏꯕ ꯀꯅꯥꯅ ꯈꯥꯡꯕ ꯉꯝꯒꯅꯤ? ꯐꯅ ꯌꯥꯝ ꯁꯥꯡꯅ ꯑꯁꯨꯝ ꯆꯪꯁꯤꯜꯂꯛꯄꯅ ꯑꯃꯝꯕ ꯁꯔꯨꯛ ꯉꯥꯛꯇ ꯑꯣꯏꯕ, ꯃꯉꯥꯜ ꯃꯆꯦꯠ ꯑꯃꯠꯇ ꯐꯪꯗꯕ ꯃꯐꯝ ꯑꯃꯗ ꯌꯧꯁꯤꯜꯂꯛꯂꯤ꯫ ꯑꯀꯣꯏꯕꯗꯨ ꯌꯦꯡꯂꯤꯉꯩ ꯃꯥꯡꯗ ꯆꯠꯂꯝꯕ ꯃꯌꯥꯝꯕꯒꯤ ꯃꯃꯤ ꯑꯗꯣ ꯂꯩꯔꯝꯗ꯭ꯔꯦ꯫ ꯅꯥꯎꯖꯤꯡꯉꯥꯟꯕ ꯇꯍꯥ ꯇꯍꯥ ꯀꯣꯏꯂꯩ ꯂꯩꯗꯨꯅ ꯌꯦꯡꯉꯤ꯫ ꯃꯥꯅ ꯑꯗꯨꯝ ꯂꯩꯔꯤꯉꯩ ꯃꯥꯏꯀꯩ ꯑꯃꯔꯣꯝꯗꯒꯤ ꯄꯤꯛꯇꯛꯄ ꯃꯉꯥꯜ ꯑꯃ ꯂꯤꯊꯣꯔꯛꯄꯒꯨꯝ ꯃꯉꯥꯜ ꯃꯆꯦꯠ ꯑꯃ ꯎꯔꯦ꯫ ꯈꯣꯡꯊꯥꯡ ꯇꯞꯅ ꯊꯥꯡꯖꯤꯟꯗꯨꯅ ꯆꯪꯁꯤꯜꯂꯤ꯫ ꯎꯔꯦ, ꯇꯌꯤꯡ ꯇꯌꯤꯡ ꯊꯦꯛꯅ ꯈꯣꯏꯅ ꯍꯧꯔꯤꯕ ꯎꯄꯥꯜ ꯑꯗꯣ꯫ ꯎꯄꯥꯜ ꯑꯗꯨꯕꯨ ꯎꯔꯕꯗ ꯍꯧꯈꯤꯕ ꯄꯨꯟꯁꯤꯒꯤ ꯇꯥꯡꯀꯛ ꯑꯃ ꯋꯥꯈꯜꯗ ꯇꯠꯇꯅ ꯅꯤꯡꯁꯤꯡꯂꯛꯂꯕꯒꯨꯝ ꯇꯧꯔꯤ꯫ ꯆꯤꯟꯕꯥꯜ ꯈꯖꯤꯛ ꯂꯦꯡꯂꯒ "ꯏꯃꯥ" ꯍꯥꯏꯗꯨꯅ ꯁꯣꯟꯈꯤꯕ ꯈꯪꯍꯧꯗꯦ꯫ ꯎꯄꯥꯜ ꯑꯗꯨꯒꯤ ꯅꯥꯛꯇ ꯆꯞ ꯂꯦꯞꯄꯤ, ꯋꯥ ꯉꯥꯡꯂꯛꯏ ꯎꯄꯥꯜ ꯑꯗꯣ꯫ "ꯀꯔꯤꯒꯤꯗꯃꯛ ꯅꯪꯅ ꯑꯩꯒꯤ ꯃꯐꯝ ꯑꯁꯤꯗ ꯂꯥꯛꯄꯅꯣ? ꯀꯅꯥꯅ ꯑꯩꯒꯤ ꯑꯀꯤꯕꯅ ꯊꯜꯂꯕ ꯁꯪꯁꯥꯔ ꯑꯁꯤꯗ ꯅꯪꯕꯨ ꯂꯝꯖꯤꯡ ꯂꯝꯇꯥꯛꯄꯤꯔꯛꯄꯅꯣ? ꯃꯤꯑꯣꯏꯕ ꯅꯈꯣꯏꯗꯤ ꯂꯥꯞꯅ ꯊꯝꯈꯣ, ꯂꯥꯏꯃꯛꯅ ꯐꯥꯎ ꯆꯪꯕ ꯉꯝꯈꯤꯗ꯭ꯔꯕ ꯑꯩꯒꯤ ꯃꯐꯝꯅꯤ꯫" ꯅꯥꯎꯖꯤꯡꯉꯥꯟꯕ ꯂꯩꯃꯥꯏꯗ ꯈꯨꯔꯨ ꯈꯨꯗꯛ ꯀꯨꯟ ꯎꯄꯥꯜ ꯑꯗꯨꯕꯨ ꯌꯦꯡ ꯍꯥꯏꯖꯔꯛꯏ꯫ "ꯅꯆꯥꯗꯤ ꯏꯃꯥꯒꯤ ꯃꯐꯝꯗ ꯀꯔꯤꯒꯨꯝꯕ ꯑꯃꯠꯇ ꯅꯤꯖꯒꯦ ꯍꯥꯏꯗꯨꯅ ꯏꯃꯥꯒꯤ ꯃꯐꯝ ꯑꯁꯤꯗ ꯂꯥꯛꯆꯕꯅꯤ꯫ ꯃꯗꯨꯅ ꯏꯃꯥꯅ ꯄꯤꯅꯕꯤꯌꯨ꯫" "ꯅꯪꯅ ꯄꯥꯝꯂꯤꯕ ꯑꯗꯣ ꯀꯔꯤꯅꯣ ꯍꯥꯏꯕ ꯏꯃꯥꯅ ꯈꯪꯂꯦ꯫ ꯑꯗꯨꯕꯨ ꯑꯩꯒꯤ ꯋꯥꯍꯪꯒꯤ ꯄꯥꯎꯈꯨꯝ ꯅꯪꯅ ꯄꯤꯕ ꯂꯣꯏꯗ꯭ꯔꯤ꯫ ꯅꯍꯥꯛ ꯀꯅꯥꯅ ꯃꯐꯝ ꯑꯁꯤꯗ ꯂꯝꯖꯤꯡꯂꯛꯄꯅꯣ ꯏꯃꯥꯗ ꯇꯥꯛꯎ꯫" "ꯏꯃꯥ, ꯅꯆꯥ ꯁꯦꯡꯅ ꯈꯨꯝꯖꯒꯦ꯫ ꯄꯤꯛꯂꯕ ꯈꯨꯡꯒꯪ ꯑꯃꯗꯒꯤ ꯍꯧꯖꯔꯛꯄꯅꯤ ꯅꯆꯥ꯫ ꯅꯆꯥꯒꯤ ꯈꯨꯟ ꯑꯗꯨꯒ ꯇꯥꯏꯅꯕꯗ ꯎꯃꯪ ꯑꯃꯈꯛ ꯂꯩ꯫ ꯎꯃꯪ ꯑꯗꯨꯗ ꯆꯠꯇꯨꯅ ꯃꯔꯨꯞ ꯃꯌꯥꯝ ꯁꯤꯡ ꯆꯜꯂꯨꯁꯤ ꯍꯥꯏꯅꯗꯨꯅ ꯆꯠꯆꯔꯨꯕꯗ ꯊꯋꯥꯏ ꯑꯅꯤꯈꯛ ꯊꯦꯡꯖꯔꯨꯔꯦ꯫ ꯃꯈꯣꯏꯅ ꯃꯐꯝ ꯑꯁꯤꯗ ꯊꯥꯕꯤꯔꯛꯄꯅꯤ꯫ ꯑꯗꯨꯒ ꯏꯃꯥꯒꯤ ꯃꯐꯝ ꯑꯁꯤꯗꯅ ꯅꯆꯥꯒ ꯍꯦꯛ ꯄꯣꯛꯃꯤꯟꯅꯖꯕ ꯂꯥꯏꯑꯣꯏꯈ꯭ꯔꯕ ꯑꯩꯒꯤ ꯏꯌꯥꯝꯕꯅ ꯂꯝꯖꯤꯡꯕꯤꯔꯛꯄꯅꯤ꯫" "ꯅꯍꯥꯛꯅ ꯏꯃꯥꯒꯤ ꯃꯐꯝꯗꯒꯤ ꯄꯥꯝꯂꯤꯕ ꯑꯁꯤ ꯀꯔꯤꯅꯣ ꯁꯦꯡꯅ ꯍꯥꯏꯔꯣ꯫" "ꯏꯃꯥꯒꯤ ꯑꯄꯥꯝꯕ ꯑꯃꯠꯇ ꯅꯆꯥꯗ ꯍꯥꯟꯅ ꯇꯥꯛꯄꯤꯔꯣ꯫ ꯅꯆꯥꯅ ꯉꯝꯅꯕ ꯍꯣꯠꯅꯖꯗꯨꯅ ꯏꯃꯥꯒꯤ ꯃꯐꯝꯗ ꯀꯠꯆꯔꯝꯒꯦ꯫" "ꯍꯥꯏꯔꯣꯅꯦ, ꯏꯆꯥꯒꯤ ꯑꯄꯥꯝꯕ ꯑꯗꯣ꯫" "ꯏꯃꯥ, ꯏꯃꯥꯒꯤ ꯃꯐꯝꯗ ꯂꯩꯔꯤꯕ ꯌꯥꯏꯑꯣꯏꯕ ꯈꯨꯗꯣꯞ ꯑꯗꯣ ꯅꯆꯥꯗ ꯄꯤꯅꯕꯤꯔꯣ꯫ ꯏꯃꯥꯅ ꯍꯥꯏꯕ ꯈꯨꯗꯤꯡ ꯅꯆꯥꯅ ꯂꯣꯏꯅ ꯄꯥꯡꯊꯣꯛꯆꯒꯦ꯫" ꯎꯄꯥꯜ ꯑꯗꯨ ꯅꯨꯡꯁꯤꯠ ꯀꯟꯅ ꯁꯤꯜꯂꯛꯄꯒꯨꯝ ꯍꯥꯏꯅ ꯍꯨꯝꯅ ꯁꯥꯟꯅꯕ ꯍꯧꯔꯛꯏ꯫ ꯃꯇꯧ ꯑꯗꯨꯕꯨ ꯑꯀꯤꯕ ꯃꯆꯦꯠ ꯑꯃꯠꯇ ꯄꯣꯛꯇ ꯃꯤꯠꯀꯨꯞꯇ ꯌꯦꯡꯗꯨꯅ ꯂꯩ꯫ ꯃꯤꯀꯨꯞ ꯑꯃ ꯑꯅꯤꯒꯤ ꯇꯨꯡ ꯆꯞ ꯂꯦꯞꯈ꯭ꯔꯦ ꯎꯄꯥꯜ ꯑꯗꯣ꯫ ꯈꯣꯟꯖꯦꯜ ꯌꯥꯝꯅ ꯇꯞꯊꯈ꯭ꯔꯦ꯫ ꯃꯥꯕꯨ ꯌꯦꯡꯂꯒ ꯏꯪꯅ ꯍꯥꯏꯔꯛꯏ, "ꯏꯃꯥꯒꯤ ꯅꯥꯎꯖꯤꯡ ꯉꯥꯟꯕ, ꯍꯟꯗꯛꯀꯤ ꯃꯄꯣꯛ ꯑꯁꯤꯅ ꯂꯣꯏꯈꯤꯕꯗ ꯃꯃꯥꯡꯒꯤ ꯃꯄꯣꯛꯀꯨꯝ ꯃꯊꯪꯃꯨꯛꯀꯤ ꯃꯄꯣꯛꯇ ꯏꯃꯥꯒ ꯄꯨꯟꯅ ꯊꯦꯡꯅꯁꯤꯀꯣ꯫ ꯂꯥꯏꯅꯤꯡꯊꯧ ꯅꯄꯥ ꯏꯕꯨꯡꯉꯣꯗ ꯏꯆꯥꯅ ꯏꯅꯥꯛꯇ ꯂꯥꯛꯂꯝꯃꯤ ꯍꯥꯏꯗꯨꯅ ꯏꯃꯥꯅ ꯇꯝꯒꯦꯀꯣ꯫ ꯃꯄꯣꯛ ꯐꯕ ꯏꯆꯥꯅꯤ, ꯏꯃꯥꯒ ꯍꯟꯅ ꯊꯦꯡꯅꯈꯤꯁꯤ꯫" ꯋꯥꯍꯩ ꯑꯁꯤꯅ ꯑꯔꯣꯏꯕ ꯋꯥꯍꯩ ꯑꯣꯏ꯫ ꯃꯃꯥ ꯁꯛꯂꯕꯤ ꯍꯩꯀꯣꯜ ꯍꯥꯏꯅ ꯃꯤꯡꯊꯣꯟꯕꯤ ꯎꯄꯥꯜ ꯑꯁꯤꯅ ꯃꯥꯕꯨ ꯅꯨꯡꯁꯤꯅ ꯌꯦꯡꯕꯒꯨꯝ ꯇꯧꯔꯤ꯫ ꯃꯤꯀꯨꯞꯇ ꯃꯥꯡꯈ꯭ꯔꯦ ꯎꯄꯥꯜ ꯑꯗꯣ꯫ ꯅꯥꯎꯖꯤꯡꯉꯥꯟꯕ ꯃꯥꯒꯤ ꯃꯀꯣꯛ ꯑꯃ ꯏꯉꯥꯎ ꯉꯥꯎꯔꯦ꯫ ꯑꯗꯨꯕꯨ ꯊꯣꯏꯅ ꯈꯟꯖꯤꯜꯂꯨꯗ ꯃꯤꯠꯃꯥꯡꯗ ꯇꯥꯗꯨꯅ ꯂꯩꯔꯤꯕ ꯄꯤꯛꯇꯛ ꯇꯧꯅ ꯂꯪꯇ꯭ꯔꯤꯛ ꯂꯪꯕ ꯌꯥꯏ ꯑꯣꯏꯕ ꯈꯨꯗꯣꯞ ꯑꯗꯨ ꯇꯥꯞ ꯄꯥꯏꯁꯤꯜꯂꯤ꯫ ꯍꯦꯛ ꯄꯥꯏꯕꯒ ꯃꯈꯣꯏꯒꯤ ꯁꯪꯁꯥꯔꯗ ꯐꯥꯎꯗꯣꯔꯛꯂꯦ꯫ ꯃꯔꯨꯞ ꯑꯅꯤ ꯑꯗꯨꯁꯨ ꯃꯊꯪ ꯃꯊꯪ ꯐꯥꯎꯗꯣꯔꯛꯏ꯫ ꯅꯥꯎꯖꯤꯡꯉꯥꯟꯕ ꯃꯥꯅ ꯊꯦꯡꯅꯈꯤꯕ ꯄꯨꯝꯅꯃꯛ ꯃꯔꯨꯞ ꯑꯅꯤ ꯑꯁꯤꯁꯨ ꯍꯥꯟꯅꯗꯒꯤ ꯈꯪꯂꯕꯒꯨꯝ ꯃꯥꯕꯨ ꯅꯣꯛꯐꯦꯠ ꯅꯣꯛꯐꯦꯠ ꯌꯦꯡꯂꯛꯏ꯫ ꯇꯧꯅꯔꯤꯕꯁꯤꯡꯁꯤ ꯃꯥꯗꯤ ꯒ꯭ꯌꯥꯟ ꯇꯥꯕ ꯑꯣꯏꯗ꯭ꯔꯦ꯫ ꯅꯥꯎꯖꯤꯡꯉꯥꯟꯕ ꯈꯨꯗꯣꯞ ꯑꯗꯨ ꯌꯥꯇꯦꯛꯄꯤꯗ ꯄꯤꯔꯛꯏ꯫ "ꯁꯦ, ꯂꯧꯁꯤꯜꯂꯨ꯫ ꯍꯧꯖꯤꯛꯇꯤ ꯅꯈꯣꯏꯁꯨ ꯅꯅꯤꯡ ꯇꯝꯂꯅꯤ꯫" ꯌꯥꯇꯦꯛꯄꯤꯅ, "ꯅꯈꯣꯏꯅ ꯑꯩꯈꯣꯏꯒꯤ ꯏꯇꯦꯡ ꯄꯥꯡꯕꯤꯕꯒꯤꯗꯃꯛ ꯌꯥꯝꯅ ꯅꯨꯡꯉꯥꯏꯖꯔꯦ꯫ ꯅꯍꯥꯛꯇꯤ ꯏꯁꯣꯔꯅꯤ꯫ ꯃꯥꯂꯦꯝ ꯑꯁꯤꯕꯨ ꯏꯪꯅ ꯂꯩꯍꯟꯅꯕ ꯃꯄꯨ ꯃꯥꯅ ꯊꯥꯔꯛꯈꯤꯕꯅꯤ ꯍꯥꯏꯔꯛꯈꯤꯕꯗꯥꯏ꯫ ꯎꯄꯥꯜ ꯑꯣꯟꯈ꯭ꯔꯕꯤ ꯏꯃꯥ ꯑꯗꯨꯅ ꯃꯄꯣꯛ ꯑꯃꯗ ꯊꯦꯡꯅꯁꯤ ꯍꯥꯏꯗꯨꯅ ꯁꯣꯏꯗꯅ ꯊꯦꯡꯅꯕ ꯑꯣꯏꯕꯤꯌꯨ꯫ ꯊꯥꯁꯤꯒꯨꯝꯂꯕ ꯑꯍꯤꯡꯗ ꯃꯐꯝ ꯑꯁꯤꯗ ꯁꯣꯏꯗꯅ ꯂꯥꯛꯄꯤꯌꯨ꯫ ꯏꯆꯤꯟ ꯏꯅꯥꯎꯅ ꯅꯈꯣꯏꯕꯨ ꯉꯥꯏꯗꯨꯅ ꯂꯩꯔꯝꯒꯦ꯫ ꯃꯁꯤꯃꯗꯤ ꯈꯪꯈꯣ, ꯅꯍꯥꯛꯄꯨ ꯑꯍꯥꯟꯕ ꯎꯈꯤꯕ ꯅꯨꯃꯤꯠ ꯑꯗꯨꯗ ꯌꯦꯡꯈꯤꯕꯅꯤ ꯑꯩꯍꯥꯛꯅ ꯅꯍꯥꯛꯄꯨ ꯃꯨꯟꯅ꯫ ꯂꯥꯏꯅꯤꯡꯊꯧ ꯏꯄꯥꯒꯤ ꯃꯄꯥꯔꯤ ꯑꯣꯏꯔꯤꯕ ꯅꯍꯥꯛꯄꯨ ꯑꯩꯅ ꯀꯔꯝꯅꯗꯤ ꯁꯛꯈꯪꯂꯣꯏ꯫ ꯅꯪꯅ ꯃꯥꯏꯀꯩ ꯈꯪꯗꯨꯅ ꯃꯐꯝ ꯑꯗꯨꯗ ꯏꯔꯥꯏ ꯂꯥꯏꯅ ꯆꯪꯁꯤꯜꯂꯨꯔꯤꯕ ꯑꯗꯨꯒꯤ ꯃꯔꯝ ꯈꯪꯂꯕ꯭ꯔꯥ?" ꯅꯥꯎꯖꯤꯡꯉꯥꯟꯕ ꯋꯥꯈꯜ ꯃꯝꯂꯛꯀꯗꯧꯔꯦ꯫ ꯈꯪꯗꯦ ꯍꯥꯏꯕꯒꯨꯝ ꯃꯉꯛ ꯍꯥꯏꯔꯛꯏ꯫ "ꯏꯃꯥꯒꯤ ꯈꯣꯟꯖꯦꯜꯕꯨ ꯃꯆꯥ ꯑꯣꯏꯕꯁꯤꯡꯅ ꯈꯪꯗꯦ ꯍꯥꯏꯕ꯭ꯔꯥ?" ꯋꯥꯍꯩ ꯑꯁꯤꯒ ꯂꯣꯏꯅꯅ ꯃꯤꯠꯃꯥꯡꯗꯒꯤ ꯃꯃꯤ ꯁꯥꯝꯈ꯭ꯔꯦ ꯊꯋꯥꯏ ꯑꯅꯤ ꯑꯁꯤ꯫ ꯑꯗꯨꯕꯨ ꯅꯨꯡꯗ ꯑꯔꯣꯠꯄ ꯋꯥꯐꯝ ꯃꯌꯥꯝ ꯑꯃ ꯊꯝꯂꯝ꯫ ꯌꯥꯇꯦꯛꯄꯤꯅ ꯍꯥꯏꯔꯝꯂꯤꯕ ꯋꯥꯍꯩꯁꯤꯡ ꯑꯃꯗꯤ ꯃꯄꯣꯛ ꯑꯃ ꯁꯣꯏꯗꯅ ꯊꯦꯡꯅꯕ ꯑꯣꯏꯕꯤꯌꯨ ꯍꯥꯏꯔꯝꯈꯤꯕ ꯑꯗꯨ ꯉꯁꯥꯏ ꯎꯄꯥꯜ ꯑꯗꯨꯅꯁꯨ ꯍꯥꯏꯔꯛꯈꯤꯕꯅꯤ꯫ ꯃꯥꯅ ꯋꯥꯈꯜ ꯑꯣꯏꯁꯤꯜꯂꯨꯗꯕꯅꯤ꯫ ꯃꯈꯣꯏꯅ ꯍꯟꯖꯤꯟ ꯍꯟꯖꯤꯟ ꯀꯧꯔꯕ ꯐꯥꯎꯕ ꯀꯔꯤꯁꯨ ꯈꯨꯝꯂꯛꯇꯕꯗꯨꯗ ꯇꯌꯥꯅ ꯈꯪꯂꯥꯎ ꯂꯥꯎꯔꯛꯏ꯫ "ꯏꯇꯥꯎ! ꯏꯇꯥꯎ! ꯀꯔꯤꯅꯣ ꯈꯪꯉꯤꯗꯨꯕꯣ?" ꯂꯨꯋꯥꯡꯅ, "ꯅꯠꯇꯦ, ꯌꯥꯇꯦꯛꯄꯤꯔꯣ ꯈꯌꯥꯠ ꯁꯥꯡꯕꯤꯔꯣ ꯅꯪꯅ ꯄꯥꯝꯃꯤꯁꯦ?" ꯅꯥꯎꯖꯤꯡꯉꯥꯟꯕ ꯁꯥꯎꯅꯤꯡꯅ ꯌꯦꯡꯂꯛꯏ, ꯑꯗꯨꯒ ꯂꯨꯋꯥꯡꯒꯤ ꯃꯅꯤꯡꯗ ꯌꯥꯝꯅ ꯀꯤꯅ ꯌꯦꯡꯕ ꯁꯥꯔ ꯑꯃꯒ꯫ ꯅꯥꯎꯖꯤꯡꯉꯥꯟꯕ ꯁꯥꯎꯅꯤꯡꯅ ꯌꯦꯡꯂꯛꯏ, ꯑꯗꯨꯒ ꯂꯨꯋꯥꯡꯒꯤ ꯃꯅꯤꯡꯗ ꯌꯥꯝꯅ ꯀꯤꯅ ꯌꯦꯡꯕ ꯁꯥꯔꯒ, "ꯈꯌꯥꯠ ꯁꯥꯡꯕꯤ! ꯈꯌꯥꯠ ꯁꯥꯡꯕꯤ ꯂꯩꯔꯦ!" ꯂꯨꯋꯥꯡꯅ, "ꯍꯥ? ꯀꯗꯥꯏ?" ꯂꯨꯋꯥꯡ ꯄꯥꯈꯠꯅ ꯇꯨꯡꯂꯣꯝꯗ ꯈꯪꯌꯦꯡ ꯌꯦꯡꯉꯤ꯫ ꯃꯥꯅ ꯉꯥꯛꯇꯪꯗꯨꯗ ꯄꯥꯈꯠꯂꯨꯔꯒ ꯃꯅꯤꯡꯗ ꯀꯅꯥꯝꯇ ꯂꯩꯔꯝꯗ꯭ꯔꯦ꯫ ꯅꯥꯎꯖꯤꯡꯉꯥꯟꯕꯗ ꯃꯃꯤꯠꯇꯣ ꯐꯩꯖꯩꯅ ꯌꯦꯡꯂꯛꯏ꯫ ꯇꯌꯥꯅ, "ꯑꯇꯩ ꯂꯥꯏꯔꯤꯁꯦ, ꯑꯩꯈꯣꯏ ꯃꯉꯥꯏꯔꯦ ꯚꯨꯠꯀ ꯇꯤꯟꯅꯔꯤꯁꯦ, ꯍꯥ?" ꯂꯨꯋꯥꯡꯅ, "ꯑꯗꯨꯁꯨ ꯚꯨꯠ ꯁꯛꯊꯤꯕꯤ꯫" ꯇꯌꯥꯅ, "ꯌꯥꯔꯦ, ꯌꯥꯔꯦ, ꯍꯟꯅꯕ ꯇꯧꯔꯁꯤ꯫" ꯅꯥꯎꯖꯤꯡꯉꯥꯟꯕꯅ, "ꯃꯣꯏꯕꯨ ꯃꯈꯣꯏꯒꯤ ꯈꯨꯟꯗꯣ ꯌꯧꯔꯖꯥꯠꯂꯣ?" ꯂꯨꯋꯥꯡꯅ, "ꯍꯩꯀꯣꯜ ꯈꯨꯟꯗꯣ ꯑꯃꯨꯛ ꯊꯤꯔꯨꯁꯤ ꯍꯥꯏꯔꯛꯀꯗꯣꯏꯔꯥ?" "ꯍꯥꯏꯗꯦꯗ, ꯁꯨꯝ ꯈꯪꯅꯤꯡ ꯇꯧꯕꯅꯦ꯫" ꯇꯌꯥꯅ, "ꯃꯈꯣꯏꯁꯨ ꯃꯅꯤꯡ ꯇꯝꯂꯝꯂꯅꯤ꯫ ꯊꯥꯁꯤꯒꯨꯝꯂꯕ ꯑꯍꯤꯡꯗ ꯂꯥꯛꯀꯦ ꯍꯥꯏꯔꯝꯕꯅꯤ꯫ ꯑꯩꯈꯣꯏꯁꯨ ꯃꯈꯣꯏꯕꯨ ꯀꯥꯎꯗꯅꯕ ꯊꯥꯁꯤ ꯑꯍꯤꯡ ꯈꯨꯗꯤꯡ ꯃꯐꯝ ꯑꯁꯤꯗ ꯂꯥꯛꯑꯁꯤ꯫" ꯑꯁꯨꯝꯅ ꯃꯔꯨꯞ ꯑꯍꯨꯝꯗ ꯃꯌꯨꯝ ꯃꯥꯏꯀꯩ ꯄꯥꯡꯈ꯭ꯔꯦ꯫ ꯑꯔꯣꯏꯕ ꯑꯣꯏꯅ ꯅꯥꯎꯖꯤꯡꯉꯥꯟꯕ ꯃꯥꯏ ꯂꯩꯗꯨꯅ ꯆꯤꯡꯁꯥꯡ ꯄꯔꯦꯡꯅ ꯂꯩꯔꯤꯕ ꯑꯗꯣꯝꯗ ꯑꯃꯨꯛꯇꯪ ꯃꯤꯠꯌꯦꯡ ꯊꯝꯂꯨꯏ꯫ ꯀꯅꯥꯅꯣ ꯈꯪꯗꯕ, ꯂꯥꯛꯁꯤꯟꯕ ꯉꯝꯗꯕ ꯃꯤꯑꯣꯏ ꯑꯅꯤ ꯂꯦꯞꯂꯤꯕ ꯑꯗꯨ ꯎꯏ꯫ ꯑꯃꯅ ꯅꯨꯄꯥꯒꯤ ꯁꯑꯣꯡ ꯁꯥꯗꯥꯅꯤ, ꯑꯃꯅ ꯅꯨꯄꯤꯒꯤ ꯁꯛꯇꯝ꯫ ꯑꯅꯤ ꯑꯗꯨꯅ ꯅꯨꯡꯁꯤꯅ ꯌꯦꯡꯂꯛꯄꯒꯨꯝ ꯄꯨꯛꯅꯤꯡꯗ ꯐꯥꯎꯔꯤ꯫ ꯅꯥꯎꯖꯤꯡꯉꯥꯟꯕ ꯃꯥꯁꯨ ꯅꯣꯛꯐꯦꯠ ꯇꯧꯈꯤ꯫ ꯀꯔꯤꯒꯤꯅꯣ ꯈꯪꯗ ꯂꯥꯞꯅ ꯎꯔꯤꯕ ꯁꯛꯇꯝ ꯑꯅꯤꯗꯣ ꯑꯄꯣꯛꯄ ꯑꯄꯣꯛꯄꯤꯅꯤ ꯈꯟꯈ꯭ꯔꯦ꯫ ꯇꯨꯡ ꯍꯟ ꯍꯟꯗꯨꯅ ꯌꯦꯡꯂꯝꯂꯒ ꯃꯇꯥꯎ ꯑꯅꯤꯒ ꯃꯌꯨꯝ ꯂꯝꯕꯤ ꯄꯥꯡꯈ꯭ꯔꯦ꯫